ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯀꯔꯤꯅꯥ ꯐꯥꯏꯔꯦꯝꯕꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯑꯗꯨꯉꯩ ꯃꯇꯝ ꯑꯃꯗ ꯇꯣꯃꯥꯜ ꯀꯧꯕ ꯅꯨꯄꯥ ꯑꯃ ꯂꯩꯔꯝꯃꯤ ꯇꯣꯃꯥꯜꯒꯤ ꯅꯨꯄꯤ ꯃꯦꯝꯆꯥ ꯃꯆꯥꯅꯨꯄꯥ ꯊꯣꯏꯕꯕꯨ ꯇꯥꯏꯕꯪꯗ ꯈꯣꯡꯊꯥꯍꯜꯂꯝꯂꯒ ꯑꯩꯈꯣꯏꯒꯤ ꯏꯔꯛꯇꯒꯤ ꯂꯥꯞꯅ ꯆꯠꯈꯤꯔꯝꯃꯤ ꯃꯁꯤꯒꯤ ꯃꯇꯨꯡ ꯇꯣꯃꯥꯜꯅ ꯃꯆꯥ ꯊꯣꯏꯕꯕꯨ ꯃꯃꯥꯒꯤ ꯁꯛꯂꯣꯟ ꯂꯧꯗꯨꯅ ꯋꯥꯅ ꯌꯣꯛꯆꯔꯛꯄꯅ ꯊꯣꯏꯕ ꯍꯧꯖꯤꯛꯇꯤ ꯃꯄꯨꯡ ꯃꯔꯩ ꯐꯥꯅ ꯆꯥꯎꯔꯤ ꯇꯣꯃꯥꯜꯅ ꯃꯆꯥ ꯊꯣꯏꯕꯕꯨ ꯑꯗꯨꯛꯀꯤ ꯃꯇꯤꯛ ꯂꯨꯅ ꯆꯥꯅꯁꯨ ꯇꯧꯖꯩ ꯊꯣꯏꯕ ꯃꯄꯥꯕꯨ ꯍꯔꯥꯎꯅ ꯀꯧꯖꯩ ꯕꯥꯕꯥ ꯕꯥꯕꯧ ꯕꯥꯕꯥ ꯀꯩꯅꯣ ꯑꯩꯈꯣꯏ ꯄꯥꯕꯗꯨꯕꯨ ꯀꯔꯣꯝꯗ ꯆꯠꯈ꯭ꯔꯖꯥꯠ ꯃꯈꯣꯡ ꯌꯥꯎꯏ ꯑꯩꯈꯣꯏ ꯄꯥꯕꯁꯤꯁꯨ ꯂꯥꯏ ꯃꯩ ꯇꯜꯂꯦ ꯑꯣ ꯕꯥꯕꯥ ꯍꯩ ꯅꯄꯥ ꯆꯥꯒꯦꯅ ꯀꯧꯔꯤꯕ꯭ꯔꯣ ꯍꯣꯏꯃ ꯈꯪꯉꯤ ꯕꯥꯕꯥ ꯀꯩꯅꯣ ꯆꯣꯡꯊꯣꯔꯛꯏꯗꯨꯕꯨ ꯉꯥꯎꯕ꯭ꯔꯣ ꯉꯥꯎꯕ꯭ꯔꯣ ꯀꯩꯅꯣ ꯈꯪꯗꯦ ꯈꯪꯉꯤꯕ ꯍꯅꯨꯊꯪꯁꯤꯗ ꯀꯔꯤ ꯆꯥꯒꯦ ꯉꯥꯎꯁꯤꯟꯅꯩꯅꯣ ꯈꯪꯗꯦ 이마우 비우는 ꯉꯥꯎꯁꯤꯟꯅꯕ ꯅꯠꯇꯦ ꯇꯁꯦꯡꯅ ꯉꯥꯎꯔꯤꯕꯅꯤ ꯅꯃꯥꯏꯗꯨꯗ ꯈꯥꯕꯩꯁꯤꯅ ꯆꯕꯠ ꯌꯥꯟꯁꯤꯜꯂꯧ ꯍꯥꯏꯕ ꯑꯁ ꯄꯥꯕ ꯍꯩꯅꯗꯦꯁꯦ ꯈꯨꯠꯇꯩꯗꯨꯒ ꯈꯥꯕꯩꯗꯨꯒ ꯌꯦꯡꯍꯩꯗ꯭ꯔꯦꯕ ꯈꯥꯕꯩꯗꯣ ꯑꯝꯇ ꯊꯝꯃꯨꯁꯦ ꯃꯦꯟ ꯇꯥꯅ ꯋꯥꯔꯤ ꯁꯥꯁꯦꯕ ꯉꯥꯏꯈꯣ ꯀꯥꯡꯍꯧ ꯑꯝꯇ ꯑꯣꯠꯂꯨꯈꯤꯒꯦ ꯅꯪꯒ ꯋꯥꯔꯤ ꯁꯥꯔꯤꯉꯩꯗ ꯀꯥꯡꯍꯧꯒ ꯂꯣꯏꯅ ꯄꯨꯡꯀꯥ ꯀꯥꯔꯝꯕ ꯇꯥꯔꯦ ꯀꯥꯡꯍꯧꯒ ꯂꯥꯏꯔꯤꯁꯦ ꯕꯥꯕꯥ ꯁꯦꯜꯁꯤ ꯌꯥꯝꯗ꯭ꯔꯦ ꯅꯪꯒꯤ ꯁꯦꯜ ꯃꯌꯥꯝꯁꯦ ꯏꯄꯥꯕꯨ ꯀꯩꯗꯧ ꯍꯥꯏꯕꯅꯣ ꯅꯠꯇꯦ ꯁꯦꯜ ꯃꯌꯥꯝꯁꯤꯅ ꯏꯄꯥ ꯏꯆꯥꯒꯤ ꯆꯥꯛ ꯊꯣꯡꯕꯤꯒꯗ꯭ꯔꯣ ꯐꯤ ꯁꯨꯕꯤꯒꯗ꯭ꯔꯣ ꯀꯣꯜ ꯂꯨꯈꯥꯛꯀꯁꯦ ꯅꯪꯒꯤ ꯁꯦꯜ ꯃꯌꯥꯝꯁꯤꯅ ꯐꯦꯡꯕꯤꯒꯗ꯭ꯔꯥ ꯍꯥꯏꯕꯅꯤꯗ ꯀꯔꯝꯕ ꯃꯄꯥꯅ ꯄꯥꯕꯅꯣ ꯃꯆꯥꯅꯨꯄꯥꯅ ꯁꯦꯜ ꯇꯥꯜꯂꯒ ꯅꯣꯡ ꯍꯔꯥꯎ ꯐꯥꯎꯗꯕ ꯃꯄꯥꯁꯦ ꯃꯥꯂꯦꯝꯁꯤꯗ ꯂꯩꯔꯝꯅꯤ ꯊꯥꯖꯗꯦ ꯀꯔꯝꯕ ꯃꯆꯥꯅꯣ ꯅꯪꯕꯨ ꯍꯅꯨꯕ ꯃꯄꯥ ꯑꯩꯉꯣꯟꯗ ꯆꯥꯛꯊꯣꯡ ꯐꯧꯁꯨ ꯇꯧꯍꯜꯂꯒ ꯊꯝꯕ ꯉꯝꯕ ꯃꯆꯥꯁꯤꯁꯨ ꯃꯥꯂꯦꯝꯁꯤꯗ ꯂꯩꯔꯝꯅꯤ ꯊꯥꯖꯗꯦꯕꯣ ꯂꯥꯏꯃ ꯇꯜꯂꯤ ꯄꯥꯕ ꯅꯪꯁꯦ ꯅꯨꯄꯤ ꯂꯩꯇꯦ ꯃꯇꯤꯛ ꯅꯆꯤꯟ ꯌꯥꯝ ꯀꯜꯂꯤ ꯑꯣ ꯉꯝꯗ꯭ꯔꯦ ꯍꯅꯨꯊꯪꯁꯤꯗ ꯃꯧ ꯑꯅꯧꯕꯤꯗꯣ ꯃꯉꯥꯏꯔꯦ ꯆꯥꯛ ꯊꯣꯡꯕ ꯂꯝꯁꯤꯠ ꯋꯥꯏꯔꯝ ꯇꯧꯅꯕ ꯍꯣꯠꯅꯕꯗ ꯑꯩꯁꯦ ꯃꯄꯥ ꯑꯃꯅꯤ ꯀꯥꯎꯔꯦ ꯃꯃꯥ ꯑꯣꯏꯔꯕꯣꯏ ꯅꯤꯡꯗꯅ ꯅꯃꯥꯒꯤ ꯐꯅꯦꯛꯇꯣ ꯑꯃꯨꯛ ꯁꯦꯠꯀꯦ ꯇꯧꯔꯤꯅꯤ ꯑꯩꯈꯣꯏ ꯏꯇꯦꯡ ꯇꯧꯕꯤꯅꯕ ꯌꯨꯝꯁꯤꯗ ꯃꯤ ꯑꯃ ꯊꯝꯁꯦ ꯍꯥꯏꯕꯁꯨ ꯄꯥꯕꯅ ꯌꯥꯗꯕ ꯅꯠꯇ꯭ꯔꯣ ꯑꯗꯨꯗꯤ ꯃꯁꯥꯅ ꯑꯗꯨꯝ ꯄꯥꯕꯅ ꯇꯧꯕ ꯇꯥꯕꯅꯤ ꯑꯗꯨꯒ ꯄꯥꯕꯅ ꯑꯃꯨꯛ ꯏꯁꯧ ꯇꯧꯔꯤꯁꯦ ꯀꯩꯒꯤꯅꯣ ꯍꯥꯏꯕꯅꯤꯗ ꯄꯥꯕꯒꯤ ꯏꯁꯧꯗ ꯅꯆꯥꯁꯦ ꯄꯦꯡ ꯆꯣꯏꯔꯦ ꯏꯄꯥꯒꯤ ꯊꯣꯏꯕ ꯏꯆꯥ ꯄꯦꯡ ꯆꯣꯏꯔꯦꯕ ꯍꯣꯏꯗ ꯅꯇꯨ ꯊꯤꯕ ꯈꯪꯗꯕꯤ ꯂꯩꯗꯧ ꯁꯔꯨꯛꯄꯨꯗꯤ ꯕꯣꯔꯥꯗꯣ ꯏꯄꯥ ꯄꯤꯔꯒꯦ ꯉꯥꯎꯔꯒ ꯆꯠꯈꯤꯒ ꯆꯠꯈ꯭ꯔꯣ ꯏꯄꯥꯁꯨ ꯊꯕꯛ ꯀꯣꯝꯅꯕ ꯐꯥꯒꯤ ꯅꯠꯇꯦ ꯄꯥꯕ ꯑꯩꯈꯣꯏꯒꯤ ꯊꯕꯛ ꯃꯇꯦꯡ ꯄꯥꯡꯅꯕ ꯃꯤ ꯑꯃ ꯊꯝꯅꯕ ꯇꯧꯁꯤ ꯅꯠꯇ꯭ꯔꯗꯤ ꯄꯥꯕꯒꯤ ꯏꯁꯧꯗꯣ ꯅꯆꯥ ꯈꯥꯡꯕ ꯂꯥꯛꯄ ꯉꯝꯕꯒꯤ ꯄꯥꯡꯒꯜ ꯂꯩꯇ꯭ꯔꯦꯕ ꯌꯨꯝꯁꯤꯗ ꯑꯩꯒꯤ ꯑꯁꯦꯡꯕ ꯏꯃꯧ ꯅꯠꯇꯅ ꯃꯤ ꯑꯃꯠꯇ ꯄꯨꯁꯤꯜꯂꯛꯄ ꯌꯥꯔꯣꯏ ꯍꯥꯏꯔꯤꯕꯁꯤ ꯅꯄꯥꯒꯤ ꯋꯥ ꯇꯥꯗꯕꯤ ꯀꯨꯁꯤꯔꯥꯁꯤꯒ ꯇꯧꯔꯕ ꯑꯩꯒꯤ ꯆꯩꯁꯨꯗꯣ ꯈꯪꯉꯤꯗꯅ ꯃꯗꯨꯅ ꯇꯥꯅ ꯀꯟꯊꯔꯦ ꯈꯪ ꯑꯩꯗꯤ ꯑꯣꯟꯊꯣꯛꯅ ꯃꯊꯥ ꯁꯥꯗꯧꯔꯤꯗ ꯕꯥꯕꯥ ꯅꯪ ꯉꯥꯡꯅꯗꯣꯏꯁꯦ ꯑꯩ ꯃꯊꯥ ꯌꯥꯝ ꯁꯥꯗꯣꯔꯤꯕ ꯑꯣ ꯑꯗꯨꯋꯥꯏꯗꯅꯦ ꯃꯊꯥ ꯑꯃꯨꯛ ꯁꯥꯕꯤꯔ ꯀꯥꯟꯅꯔꯣꯏꯌꯦ ꯆꯥꯛ ꯂꯣꯏꯖꯔꯦ ꯍꯥꯎꯕ ꯍꯥꯎꯇꯕ ꯍꯅꯨꯕ ꯑꯩꯅ ꯊꯣꯡꯕꯁꯦ ꯆꯥꯔꯒ ꯃꯇꯝ ꯁꯥꯡꯅ ꯄꯥꯈꯪ ꯑꯔꯤꯕ ꯑꯣꯏꯕ ꯉꯝꯕ꯭ꯔꯥ ꯌꯦꯡꯕꯤꯌꯣ ꯏꯆꯥꯁꯤꯗꯤ ꯏꯀꯥꯏꯌꯦ ꯕꯥꯕꯥ ꯄꯥꯈꯪ ꯑꯔꯤꯕ ꯀꯥꯏꯗꯨꯗꯤ ꯇꯥꯕꯗ ꯈꯤꯇꯪ ꯅꯨꯡꯉꯥꯏꯇꯦꯀꯣ ꯏꯀꯥꯏ ꯈꯪꯗꯦ ꯌꯨꯝꯁꯤꯗ ꯏꯃꯧꯗꯨ ꯄꯨꯁꯤꯜꯂꯗꯤ ꯏꯄꯥꯒꯤ ꯊꯃꯣꯏꯁꯤ ꯄꯦꯜꯂꯅꯤ ꯍꯥꯎꯇ꯭ꯔꯣ ꯍꯅꯨꯕ ꯑꯩꯅ ꯊꯣꯡꯕꯁꯦ ꯍꯥꯎꯏ ꯕꯥꯕꯥ ꯏꯁꯧ ꯈꯔ ꯀꯟꯖꯔꯁꯨ ꯑꯩꯈꯣꯏ ꯄꯥꯝꯅ ꯊꯣꯡꯕ ꯏꯟꯁꯥꯡꯒꯤ ꯃꯍꯥꯎꯁꯤꯗꯤꯕ ꯆꯥꯗꯕ ꯃꯤꯅꯗꯤ ꯈꯪꯉꯔꯣꯏꯕꯣ ꯅꯣꯡꯃꯅ ꯊꯨꯝ ꯌꯥꯛꯀꯅꯤ ꯅꯣꯡꯃꯅ ꯃꯣꯔꯣꯛ ꯁꯥꯅꯤ ꯃꯆꯨ ꯊꯥꯛꯇꯕ ꯉꯥ ꯊꯣꯡꯕꯅꯒ ꯍꯥꯎꯕꯁꯤꯗꯤ ꯈꯨꯍꯥꯎ ꯆꯄꯣꯟꯇꯦ ꯍꯅꯨꯕ ꯄꯦꯡ ꯆꯣꯏꯔꯕ ꯑꯩꯅ ꯊꯣꯡꯕꯁꯤꯅ ꯑꯁꯨꯛ ꯍꯥꯎꯔꯁꯤꯅꯗꯤ ꯏꯃꯧ ꯃꯁꯛ ꯐꯖꯕꯤꯅꯒ ꯊꯣꯡꯕ ꯏꯟꯁꯥꯡꯒꯤ ꯃꯊꯦꯜꯗꯨ ꯀꯌꯥꯃꯨꯛ ꯍꯥꯎꯔꯅꯤꯁꯦ ꯅꯁꯥꯅ ꯑꯗꯨꯝ ꯈꯪꯖꯔꯣ ꯆꯥꯛꯀ ꯆꯥꯗꯧ ꯇꯜꯂꯤ ꯑꯩꯈꯣꯏ ꯄꯥꯕꯒꯤ ꯋꯥꯇꯥꯁꯤꯗꯤ ꯁꯦꯜ ꯊꯧꯕꯗꯧꯅ ꯃꯃꯧ ꯅꯨꯄꯤ ꯊꯧꯗ ꯑꯣꯏꯔꯗꯤꯅꯦ ꯌꯥꯔꯦ ꯍꯣꯔꯦꯟꯗꯒꯤ ꯆꯥꯛꯁꯦ ꯑꯩ ꯑꯗꯨꯝ ꯊꯣꯡꯖꯔꯒꯦ ꯑꯁꯨꯝꯅ ꯃꯄꯥ ꯃꯆꯥ ꯑꯅꯤꯗꯨ ꯍꯥꯎꯕ ꯍꯥꯎꯇꯕ ꯍꯔꯥꯎ ꯆꯥꯃꯤꯟꯅꯔꯕꯒꯤ ꯇꯨꯡꯗ ꯊꯣꯏꯕ ꯃꯥꯒꯤ ꯀꯥꯗ ꯆꯪꯂꯛꯇꯨꯅ ꯃꯥꯅ ꯅꯨꯡꯇꯤꯒꯤ ꯌꯦꯡꯖꯕ ꯑꯀꯪꯕ ꯅꯥꯁꯣꯝꯗꯨ ꯄꯨꯊꯣꯛꯇꯨꯅ ꯅꯨꯡꯉꯥꯏꯇꯅ ꯌꯦꯡꯖꯔꯤ ꯅꯨꯡꯁꯤ ꯅꯪꯅ ꯏꯐꯝꯗꯒꯤ ꯂꯥꯞꯅ ꯆꯠꯈ꯭ꯔꯕꯁꯨ ꯅꯪꯅ ꯏꯐꯝꯗ ꯄꯤꯔꯝꯕ ꯑꯔꯣꯏꯕ ꯅꯪꯒꯤ ꯈꯨꯗꯣꯜꯁꯦ ꯉꯁꯤꯁꯨ ꯏꯅꯥꯛꯇ ꯂꯦꯡꯗꯅ ꯂꯩꯔꯤ ꯅꯪꯕꯨ ꯑꯩꯒꯤ ꯇꯧꯁꯤ ꯌꯦꯡꯕ ꯉꯝꯂꯤꯕ꯭ꯔꯣ ꯅꯪ ꯑꯃꯨꯛꯇꯗꯤ ꯍꯜꯂꯛꯈꯣ ꯅꯨꯡꯁꯤ ꯅꯪ ꯌꯥꯎꯗꯅ ꯑꯩ ꯁꯥꯡꯂꯕ ꯄꯨꯟꯁꯤꯁꯦ ꯀꯔꯝꯅ ꯍꯤꯡꯍꯧ ꯍꯥꯏꯕꯅꯣ ꯑꯩꯕꯨ ꯊꯥꯗꯣꯛꯇꯨꯅ ꯆꯠꯂꯣꯏ ꯍꯥꯏꯔꯝꯂꯒ ꯑꯁꯤꯅ ꯃꯤꯠꯌꯦꯡꯒꯤ ꯋꯥꯡꯃ ꯂꯥꯟꯅ ꯆꯠꯈ꯭ꯔꯤꯕ ꯀꯔꯤꯒꯤꯅꯣ ꯃꯁꯤꯁꯨ ꯅꯪꯅ ꯇꯥꯏꯕꯪꯁꯤꯗ ꯂꯩꯔꯝꯂꯕꯗꯤ ꯄꯥꯕꯒꯤ ꯑꯄꯥꯝꯕ ꯈꯨꯗꯤꯡꯁꯨ ꯃꯆꯥ ꯑꯩꯅ ꯄꯤꯕ ꯉꯝꯂꯝꯒꯅꯤꯀꯣ ꯑꯩꯒꯤ ꯅꯨꯡꯁꯤꯒꯤ ꯃꯍꯨꯠ ꯂꯝꯂꯥꯟꯕꯤ ꯀꯅꯥꯅꯁꯨ ꯃꯍꯨꯠ ꯁꯤꯜꯍꯟꯕ ꯄꯥꯝꯗꯤꯌꯦ ꯑꯩ ꯄꯥꯝꯗꯦ ꯅꯨꯡꯁꯤ ꯑꯩ ꯄꯥꯝꯗꯤꯌꯦ
ꯇꯥꯟꯖꯥꯗꯨꯗ ꯊꯣꯏꯕꯒꯤ ꯃꯔꯨꯞ ꯈꯣꯝꯕꯁꯨ ꯆꯪꯂꯛꯇꯨꯅ ꯀꯩꯅꯣ ꯊꯣꯏꯕ ꯅꯪꯕꯨ ꯀꯞꯄꯤꯔꯣ ꯈꯔꯁꯨ ꯀꯥꯎꯊꯣꯛꯄ ꯇꯝꯃꯨ ꯀꯩꯗꯧꯔꯒꯦ ꯏꯆꯜꯗꯣ ꯑꯩꯈꯣꯏꯁꯨ ꯅꯨꯡꯁꯤ ꯑꯗꯨꯕꯨ ꯇꯥꯏꯕꯪ ꯑꯁꯤꯗꯒꯤ ꯂꯥꯞꯅ ꯆꯠꯈ꯭ꯔꯕꯤ ꯃꯥꯕꯨ ꯅꯤꯡꯁꯤꯡꯂꯒ ꯊꯃꯣꯏ ꯂꯩꯃꯟ ꯑꯣꯏꯕ ꯅꯠꯇꯅ ꯑꯩꯈꯣꯏꯒꯤ ꯏꯔꯛꯇ ꯑꯃꯨꯛ ꯍꯜꯂꯛꯂꯔꯣꯏ ꯈꯣꯝꯕ ꯅꯨꯡꯁꯤꯕꯨ ꯑꯩꯅ ꯀꯔꯝꯅ ꯀꯥꯎꯊꯣꯛꯂꯣ ꯍꯥꯏꯕꯅꯣ ꯏꯅꯥꯛꯇꯒꯤ ꯂꯥꯞꯅ ꯆꯠꯈ꯭ꯔꯦ ꯈꯪꯂꯕꯁꯨ ꯑꯩꯒꯤ ꯊꯃꯣꯏꯁꯤꯅ ꯌꯥꯗꯦ ꯑꯩꯒꯤ ꯅꯨꯡꯁꯤ ꯍꯜꯂꯛꯈꯤꯅꯤ ꯍꯥꯏꯅ ꯇꯠꯇꯅ ꯍꯥꯏꯔꯛꯏ ꯑꯣ ꯂꯝꯇꯥ ꯊꯥꯡꯖꯒꯤ ꯅꯨꯃꯤꯠꯇ ꯁꯥꯔꯣꯏ ꯉꯥꯔꯣꯏ ꯑꯣꯜꯂꯒꯅꯦ ꯃꯥꯏ ꯂꯥꯛꯆꯔꯅꯤ ꯑꯗꯨꯒ ꯃꯌꯥꯒꯗꯣ ꯏꯒꯜꯂꯒ ꯇꯥꯊꯣꯏꯕ ꯑꯩ ꯂꯥꯛꯑꯦ ꯍꯥꯏꯔꯛꯄꯗ ꯈꯪꯗꯅ ꯅꯔꯩꯒꯗꯣ ꯈꯨꯅꯤꯡꯃꯨꯛ ꯁꯥꯡꯗꯣꯛꯂꯒ ꯃꯥꯏ ꯇꯤꯡꯊꯣꯛꯆꯔꯅꯤ ꯅꯪꯒꯤꯁꯦ ꯑꯩꯉꯣꯟꯗ ꯈꯠꯅꯕꯕꯨ ꯂꯩꯔꯥ ꯅꯌꯨꯝꯒ ꯂꯩꯇ꯭ꯔꯣ ꯃꯤ ꯃꯌꯨꯝꯁꯤ ꯂꯥꯛꯄꯤꯔꯒ ꯈꯠꯅꯕ ꯍꯧꯕꯤꯔꯤꯁꯦ ꯅꯃꯥꯏꯗꯣ ꯏꯀꯥꯏꯗ꯭ꯔꯣ ꯁꯤꯕꯨ ꯅꯌꯨꯝ ꯍꯟꯗꯣꯛꯁꯦ ꯉꯥꯛꯇ ꯑꯗꯨꯝ ꯁꯥꯡꯅ ꯇꯤꯡꯊꯣꯛꯀꯦ ꯆꯠꯊꯣꯏ ꯅꯈꯣꯡ ꯈꯨꯃꯣꯠꯇꯨꯒ ꯆꯃꯣꯠꯅꯕꯁꯤꯗꯤ ꯆꯃꯣꯠꯅꯕ ꯑꯩꯁꯤ ꯂꯩꯔꯝꯕꯒꯤꯅꯤ ꯉꯁꯤ ꯅꯪꯅ ꯑꯉꯥꯎꯕꯒꯤ ꯃꯤꯡꯊꯣꯜ ꯐꯪꯖꯗ꯭ꯔꯤꯕꯗꯣ ꯀꯥꯟꯅꯗꯦ ꯀꯩꯊꯦꯜ ꯆꯠꯂꯨꯁꯤꯔꯣ ꯋꯥꯈꯜ ꯅꯨꯡꯉꯥꯏꯅꯕ ꯑꯃꯧꯔꯦ ꯃꯥꯒꯤ ꯀꯩꯊꯦꯜ ꯆꯠꯄꯒꯤ ꯂꯥꯏꯅꯥꯁꯦ ꯀꯥꯟꯅꯗꯦꯕꯣ ꯅꯪ ꯀꯩꯊꯦꯜꯗ ꯈꯨꯗꯩ ꯌꯣꯟꯒꯦ ꯌꯣꯜꯂꯨꯔꯣ ꯅꯨꯃꯤꯠ ꯈꯨꯗꯤꯡꯒꯤ ꯀꯩꯊꯦꯜ ꯆꯠꯄ ꯂꯦꯞꯇꯅꯕ ꯕꯨꯠꯇ ꯉꯥꯎꯔꯒ ꯃꯣꯟꯗ꯭ꯔꯪ ꯑꯃꯗ ꯍꯤꯡꯕ ꯅꯪꯅꯗꯤ ꯑꯩꯅ ꯀꯩꯊꯦꯜ ꯆꯠꯅꯤꯡꯕꯒꯤ ꯃꯔꯝ ꯀꯥꯏꯗ ꯈꯪꯒꯅꯤꯒꯦ ꯃꯔꯝ ꯂꯩꯕꯒꯤꯅꯤ ꯑꯩꯅ ꯀꯩꯊꯦꯜ ꯇꯣꯏꯅ ꯆꯠꯂꯤꯁꯦ ꯀꯔꯤ ꯃꯔꯝ ꯉꯥꯔꯤ ꯌꯣꯟꯐꯝ ꯌꯦꯡꯉꯤꯔꯣ ꯐꯃꯨꯡꯗꯒꯤ ꯀꯥꯎꯊꯕ ꯁꯣꯏꯔꯣꯏ ꯄꯥꯄꯤ ꯅꯪ ꯉꯥꯔꯤ ꯌꯣꯟꯕ ꯀꯥꯏꯅ ꯐꯖꯈ꯭ꯔꯕ ꯑꯩꯕꯨ ꯀꯩ ꯆꯥꯅꯔꯤꯒꯦ ꯃꯤ ꯀꯩꯊꯦꯜꯗ ꯁꯦꯜ ꯈꯣꯝꯕꯤ ꯂꯥꯛꯄꯤ ꯅꯨꯄꯤ ꯂꯨꯝꯕ ꯆꯠꯂꯤꯕꯅꯤ ꯐꯖꯔꯤꯅꯦ ꯀꯩꯊꯦꯜꯗ ꯍꯪꯒꯠ ꯍꯟꯗꯥ ꯆꯠꯂꯒ ꯋꯥꯅ ꯅꯨꯄꯤ ꯂꯨꯝꯗꯨ ꯁꯔꯨꯛꯄꯨꯗꯤ ꯃꯅꯤꯡꯒꯤ ꯁꯦꯟꯗꯣꯏ ꯆꯥꯕꯤ ꯏꯆꯦ ꯀꯦꯇꯨꯀꯤꯗꯣ ꯑꯗꯨ ꯀꯣꯛ ꯅꯨꯡꯁꯤ ꯍꯩꯖꯤꯜꯂꯨ ꯍꯔꯥꯎꯗꯨꯅ ꯈꯨꯗꯛꯇ ꯆꯦꯜꯂꯁꯦ ꯍꯥꯏꯔꯛꯀꯅꯤ ꯂꯦꯝꯅ ꯄꯤꯔꯁꯨ ꯄꯥꯝꯗ꯭ꯔꯦ ꯅꯪ ꯑꯣꯏꯅ ꯀꯣꯏꯔꯣ ꯑꯔꯤꯕꯤꯗꯨꯗꯤꯅꯦ ꯅꯄꯥꯅꯁꯨ ꯌꯥꯝ ꯊꯤꯅ ꯑꯣꯠꯄꯤꯔꯗꯥꯏꯅ ꯃꯃꯧ ꯅꯨꯄꯤ ꯄꯨꯔꯛꯇꯦꯅ ꯀꯥꯟꯗꯦ ꯄꯥꯕꯗ ꯑꯣꯏꯅ ꯁꯦꯔꯥꯟ ꯇꯨꯔꯥꯟ ꯄꯥꯎ ꯇꯝꯁꯤꯜꯂꯨꯒꯦ ꯊꯕꯛ ꯊꯣꯛꯅꯕ ꯉꯥꯏꯈꯣꯃꯤ ꯍꯨꯔꯥꯟ ꯃꯥꯟꯕ ꯅꯪꯕ ꯑꯩꯈꯣꯏ ꯄꯥꯕꯗ ꯑꯗꯨꯒꯤ ꯄꯥꯎꯗꯨ ꯇꯝꯃꯗꯤ ꯁꯣꯏꯗ꯭ꯔꯦ ꯑꯔꯤꯕꯤ ꯂꯧ ꯅꯪꯒꯤ ꯑꯉꯥꯎ ꯑꯐꯩꯒꯤ ꯃꯤꯍꯨꯟꯗꯣ ꯁ꯭ꯋꯥꯏꯗ ꯍꯨꯟꯕꯤꯔꯅꯨ ꯏꯃꯨꯡ ꯀꯥꯏꯅꯤ ꯑꯩꯁꯦ ꯀꯣꯛ ꯌꯥꯝ ꯁꯥꯔꯤꯕꯖꯥꯠꯅꯤꯀꯣ ꯑꯗꯨ ꯑꯣꯏꯔꯗꯤ ꯂꯝꯕꯤ ꯂꯣꯏꯁꯤꯜꯂꯣ ꯀꯩꯊꯦꯜ ꯆꯠꯁꯤ ꯅꯠꯇ꯭ꯔꯗꯤ ꯑꯩꯒꯤ ꯑꯉꯥꯎ ꯑꯐꯩꯒꯤ ꯅꯨꯡꯁꯤꯠ ꯑꯔꯥꯡꯕꯤꯗꯣ ꯅꯣꯏ ꯄꯥꯕ ꯁꯤꯖꯤꯜꯂꯝꯃꯗꯤ ꯅꯥꯇꯩ ꯆꯥꯖꯔꯣꯏ ꯊꯣꯏꯕ ꯈꯣꯝꯕꯒꯤ ꯅꯤꯡꯉꯥꯏꯗ ꯑꯣꯏꯔꯔꯣꯏ ꯈꯜꯂꯗꯨꯅ ꯃꯐꯤ ꯍꯣꯡꯗꯣꯛꯄ ꯍꯧꯏ ꯈꯣꯝꯕ ꯑꯃꯗꯤ ꯊꯣꯏꯕ ꯄꯤꯛꯂꯤꯉꯩꯗꯒꯤ ꯅꯨꯡꯁꯤꯅ ꯂꯣꯏꯅꯔꯛꯄ ꯃꯔꯨꯞꯅꯤ ꯊꯣꯏꯕꯒꯤ ꯄꯨꯟꯁꯤꯗ ꯁꯛꯎꯗꯕ ꯑꯋꯥꯕ ꯀꯌꯥꯅ ꯑꯣꯠꯇꯨꯅ ꯆꯤꯟꯕꯥꯜꯗ ꯃꯣꯃꯣꯟ ꯅꯣꯛꯇꯨꯅ ꯊꯃꯣꯏ ꯀꯥꯏꯅ ꯍꯤꯡꯂꯤ ꯍꯥꯏꯕ ꯈꯪꯕꯅ ꯑꯌꯥꯝꯕ ꯃꯇꯝꯗ ꯈꯣꯝꯕꯅ ꯊꯣꯏꯕꯕꯨ ꯅꯣꯛꯅꯕ ꯇꯠꯇꯅ ꯍꯣꯠꯅꯖꯩ ꯃꯁꯤ ꯄꯨꯝꯕ ꯊꯣꯏꯕꯅꯁꯨ ꯈꯪꯏ ꯑꯗꯨꯅ ꯈꯣꯝꯕꯅꯕꯨ ꯍꯥꯏꯔꯕꯗꯤ ꯊꯣꯏꯕꯅꯁꯨ ꯍꯔꯥꯎ ꯍꯔꯥꯎ ꯌꯥꯖꯩ ꯑꯁꯨꯝꯅ ꯀꯩꯊꯦꯜ ꯇꯝꯅ ꯂꯥꯛꯄꯅ ꯅꯨꯄꯤ ꯑꯃ ꯂꯝꯕꯤ ꯃꯌꯥꯏꯗꯨꯗ ꯐꯝꯂꯒ ꯁꯨꯁꯨꯠ ꯀꯞꯇꯨꯅ ꯂꯩꯔꯝꯃꯤ ꯈꯣꯝꯕꯅ ꯀꯔꯤꯅꯣ ꯁꯤ ꯅꯨꯄꯤꯁꯤꯅ ꯀꯞꯐꯝ ꯏꯔꯩ ꯂꯩꯇꯗꯧꯅ ꯂꯝꯕꯤ ꯃꯌꯥꯏꯁꯤꯗ ꯀꯞꯄꯤꯁꯤꯕꯣ ꯅꯠꯇꯦ ꯀꯣꯏꯅꯕ ꯅꯨꯄꯥꯅ ꯀꯥꯎꯊꯔꯝꯃꯤꯖꯥꯠꯂꯣ ꯌꯥꯝ ꯊꯃꯣꯏ ꯀꯥꯏꯅ ꯀꯞꯄ ꯃꯥꯜꯂꯤꯗ ꯆꯪꯁꯤꯜꯂꯒ ꯑꯗꯨꯝ ꯍꯪꯉꯨꯒꯦ ꯂꯥꯏꯕꯛ ꯌꯦꯡꯕ ꯑꯣꯏꯅ ꯀꯩꯗꯧꯔꯦ ꯀꯞꯂꯝꯕ ꯅꯨꯄꯤ ꯑꯗꯨ ꯃꯃꯥꯏ ꯑꯣꯟꯊꯣꯔꯛꯇꯨꯅ ꯏꯕꯣꯛ ꯑꯩꯅ ꯀꯩꯊꯦꯜꯗ ꯌꯣꯟꯅꯕ ꯄꯨꯔꯛꯄ ꯌꯦꯔꯨꯝ ꯄꯣꯂꯥꯡꯁꯦ ꯃꯁꯤꯒꯤ ꯅꯨꯡꯁꯤꯗ ꯈꯨꯗꯤ ꯊꯤꯖꯤꯟꯕꯗꯒꯤ ꯂꯣꯏ ꯀꯥꯏꯈ꯭ꯔꯦ ꯍꯣꯔꯦꯟ ꯏꯃꯥꯇꯣꯟꯅ ꯆꯩꯔꯅꯤꯌꯦ ꯈꯣꯝꯕꯗꯤ ꯅꯨꯄꯤꯗꯨ ꯎꯕꯗ ꯀꯤꯔꯗꯨꯅ ꯊꯣꯏꯕꯗ ꯐꯟ ꯆꯣꯡꯈꯠꯂꯤ ꯏꯇꯥꯎ ꯕꯨꯠꯅꯤ ꯁꯦ ꯑꯩ ꯄꯥꯝꯃꯨꯁꯦ ꯀꯩꯅꯣ ꯁꯨꯝꯌꯦꯡ ꯂꯩꯗꯨꯕꯣ ꯊꯣꯏꯕ ꯁꯤ ꯅꯨꯡꯁꯤ ꯅꯠꯇꯦ ꯕꯨꯠꯅꯦꯃꯤ ꯅꯪ ꯂꯧꯕ ꯂꯥꯛꯄ ꯁꯣꯏ ꯑꯣꯏꯔꯅꯤ ꯑꯩ ꯄꯥꯝꯃꯛ ꯆꯦꯜꯂꯣꯃꯤ ꯄꯥꯄꯤ ꯅꯪꯕꯣ ꯀꯩꯅꯣ ꯑꯁꯤꯕꯨ ꯉꯥꯎꯖꯥꯠꯂꯣ ꯅꯨꯡꯁꯤ ꯅꯪ ꯎꯕꯗ ꯑꯩ ꯀꯤꯕꯅ ꯂꯣꯏꯔꯦ ꯁꯣꯔꯒꯁꯤ ꯍꯣꯜꯂꯤꯕ꯭ꯔꯥ ꯍꯣꯟꯗꯕ꯭ꯔꯥ ꯒ꯭ꯌꯥꯟ ꯇꯥꯗ꯭ꯔꯦ ꯑꯩ ꯏꯇꯥꯎꯁꯤꯗꯗꯤ ꯄꯨꯕꯤꯈꯤꯅꯨ ꯅꯪꯅ ꯂꯧꯕ ꯂꯥꯛꯏꯁꯦ ꯁꯦ ꯍꯌꯦꯡꯅꯦ ꯍꯅꯨꯔꯝꯃꯅꯤ ꯍꯥꯏ ꯂꯥꯛꯀꯥꯟꯗ ꯅꯪ ꯂꯥꯛꯈꯤꯁꯨ ꯂꯥꯛꯑꯣꯕ ꯑꯃꯨꯛ ꯑꯁ ꯑꯩ ꯀꯔꯤ ꯍꯥꯏꯅꯣ ꯍꯥꯏꯁꯤꯕꯣ ꯑꯁ ꯑꯣ ꯁꯦ ꯏꯇꯥꯎꯁꯦ ꯅꯪꯅ ꯄꯨꯈ꯭ꯔꯗꯤ ꯄꯥꯕꯗꯣ ꯁꯣꯏꯗꯅ ꯑꯉꯥꯎꯕ ꯌꯧꯔꯅꯤꯕ ꯅꯕꯨꯡꯅ ꯍꯥꯏꯁꯦ ꯑꯝꯇꯗꯤ ꯇꯥꯕꯤꯌꯨ ꯑꯩ ꯂꯥꯞꯅꯅꯦ ꯈꯨꯔꯨꯝꯖꯔꯤ ꯖꯣꯏ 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 ꯑꯁ ꯃꯊꯥꯅ ꯁꯤꯌꯧꯅ ꯁꯥꯔꯤꯉꯩꯁꯤꯗ ꯀꯥꯏꯗꯒꯤ ꯑꯉꯥꯎꯕꯅꯣ ꯍꯣꯏ ꯏꯕꯨꯡ ꯐꯖꯕ ꯅꯪꯒꯤ ꯅꯃꯥꯟꯅꯕ ꯑꯉꯥꯎꯕꯁꯦ ꯑꯝꯇ ꯊꯨꯅ ꯄꯨꯔꯒ ꯆꯠꯈ꯭ꯔꯣ ꯑꯩꯁꯦ ꯀꯣꯛ ꯌꯥꯝ ꯁꯥꯔꯤꯕꯖꯥꯠꯅꯤ ꯏꯃꯥꯡꯁꯤꯗ ꯀꯥꯏꯔꯤꯕ ꯌꯦꯔꯨꯝ ꯃꯌꯥꯝꯁꯦ ꯅꯣꯏ ꯅꯃꯤꯠꯇꯨ ꯎꯗ꯭ꯔꯣ ꯅꯨꯡꯁꯤ ꯂꯤꯡꯖꯦꯜ ꯃꯔꯥꯏꯕꯛꯇ ꯃꯈꯨꯠꯇꯨꯅ ꯄꯣꯞ ꯊꯥꯗꯨꯅ ꯑꯁ ꯀꯩꯅꯣ ꯑꯃꯁꯤꯅ ꯑꯩꯔꯨꯔꯒ ꯑꯃꯨꯛ ꯄꯤꯔꯤ ꯄꯤꯔꯤ ꯇꯧꯈꯠꯂꯛꯏꯁꯤꯅ ꯄꯦꯜꯂ ꯄꯣꯠꯅꯤꯗ ꯑꯩꯒꯤ ꯉꯁꯤꯒꯤ ꯗꯥꯎꯁꯤꯗꯤ ꯈꯣꯝꯕꯅ ꯁꯤꯗꯤ ꯀꯤꯔꯝꯕꯗꯒꯤ ꯑꯩ ꯁꯨꯝ ꯅꯣꯛꯅꯤꯡꯕ ꯑꯃ ꯌꯥꯎꯁꯤꯜꯂꯤ ꯀꯩꯅꯣ ꯅꯨꯡꯁꯤ ꯅꯪꯗꯤ ꯁꯤꯔꯒ ꯕꯨꯠ ꯑꯣꯟꯕꯗꯒꯤ ꯁꯣꯅꯣ ꯆꯨꯔꯕ ꯀꯩꯅꯣꯝ ꯇꯧꯔꯤ ꯄꯨꯡꯍꯣꯡ ꯍꯣꯡꯉꯦꯃꯤ ꯀꯥꯏꯗꯩ ꯁꯤꯕꯅꯣ ꯑꯁꯤꯕ ꯃꯤꯅꯕꯨ ꯋꯥ ꯉꯥꯡꯅꯕ꯭ꯔꯣ ꯒꯟꯖꯥ ꯕꯣꯔꯥꯒ ꯁꯥꯔꯛꯄ꯭ꯔꯣ ꯃꯤꯔꯣꯜ ꯂꯣꯟꯗ꯭ꯔꯤꯗꯨꯕꯣ ꯅꯪ ꯁꯤꯗꯦꯕ ꯑꯗꯨꯗꯤ ꯑꯩꯅ ꯄꯣꯠꯂꯣꯏꯕ ꯌꯥꯎꯈꯤꯕꯗꯨꯅ ꯀꯅꯥ ꯑꯣꯏꯗꯣꯏꯅꯣ ꯑꯁ ꯁ꯭ꯋꯥꯏꯗ ꯀꯨꯏꯅ ꯂꯩꯖꯔꯣꯏꯗ ꯀꯣꯛ ꯁꯨꯝ ꯉꯥꯎꯔꯛꯇꯧꯔꯦ ꯌꯨꯝꯗ ꯆꯠꯂꯒ ꯏꯃꯥꯇꯣꯟꯒꯤ ꯈꯣꯟꯊꯤ ꯆꯥꯔꯨꯕꯅ ꯐꯔꯦ ꯑꯉꯥꯎꯕ ꯀꯣꯟ ꯁꯤꯟꯅꯗꯧ ꯁꯔꯨꯛꯄꯨꯗꯤ
Masina murum soladuna Lingzel Konglei thuna hana yenglamda satkrabada khomana kaino ngasi agi mitta uri basaktam sibo asiba mibo phongna uba hongna braibani kaino asina mapi sadum ta kai chap yum kai lepsina nang ubada ayoi ki phamuse asia haidna khomana thoibagi makhut paiduna singthaduna sorok ayai duda makoi ani phamthai thoiba si thoibo nang bam tarose ko ngauring sida nang tarang jakhlaga yumalasi taw ngai khoi handau lei but urubagi kamla ka nikpa patri miun gamda phathagi ai gyan ta nang gyan taw ai gi nushi ga sakmanabi kana gumbi ma leram kuni hebadi ai nong ta khaludabani ha kari sakmanabi hoine ai di masak chak manam badu da kimandana pap am tawri ida hoziki nu pido karam sakragi am ta tanarushila mangan gi ba yaba nu pi na di ma do yari taw yumdalasi odo zakrida hoziki nu pido karam zaki masi khangau dawse aigi tumba amanbagi sanchihan koksisu karai digi lamsilaga siran turangi wakhal khala kiruinu khangde hamni aina kiringai da mapu mana piba tanjase nemnek mangida oh asida tariba yirum akai mayamse hoziki nu pidu purakpa soin oirini yirum kaibagi mana kapamido hayengdi khangina khunse mathak makha olaga yirum yoimido phangjibok thigi ida si karim khalu ai lei hoziki nu pido ai phangnaba thigise somda Lingzel atanba khongthang thangduna mayum tamna changlakpaga me leina yerum singdo loini yolam labana tra kadai seldo thunna piro imaton yerum kaidorage yerum yonmagi seldo piroi hairi bro kanaroi yam thuna seldo aingonda piro napun si chupa nathibongdo aina thaklaga saurtiba natro aduga nangna loisaba yena kokpa yerum yonbagi seldo aingonda piningdribani ne ha nang yen singse loina hujik hatu haibro nate imatongi wakhaldo onari lambida khudi thijinbadagi aina yonnaba puba yerum singdo kaithel yaujringai loina kaiduna manghauri nangu namito nong thakta yenglaga satpro yaroi he nama sigan bidugi lamchat lawe thabak ama tawbada soidaningai wa leiroi hairasu thutha kapsinnaba masi thabak ama tawbada masu tanan tawba haitrabadi nathibongdo pizaroi khangni nang chalo na saktu yengning diye na yum pange ga panthro wai sang yum si lei jawrage nangna ye sanna leirabani yum se tongai leiba phangdrabani aisi sairasu ngangurasu mama ton phatabi som targa leirabani sanai bi mada isani kaina sei thangdana warakada batanjare asumna numi khudingi mama tongi mi sei ta tuna ta leirabi Lingzel thamoi da nungai taba kaya phawrabasu kari su khandaba saduna imungda tumina changkhre nakalama dana thoibaga khombaga wa kari su ngangnada mayum tamna lakpana mayum yorabada thoibadi wa kari su nganglamda imung tamna changkhre hey yubi maku yawdo manba nangai ko hirakura rasi leikhrabai ngondabu yubi maku yawdo manba kaidudi hemantro tumile manbatuna bu hairibani mandaba mida malikaina hekta haijin bayaba nate amasina zuar sel mangbadawna lanjadaba ngari huran bahudong sadana tuktharaga changkribasina karimuk tawre kura sumdawbani ngasiri taibangsina thokani thajadaba angakpa thawdog ama theknarakpai wani kari angakpa thawdognone ha laikang nga iroiramira kaidagi laikang nga iroibanu kura hanu thangda jutmen chada wangang ka atainati nusiga masak chamadam nupima lambida yerum kaina kaplan bai wani mikura ai nusido but olaga lakli winingdana kamla ka se thak thak niuri aduga masak mana boiram bai wani kari imoga masak manam nupi thingnareba asuma warane nganu hurai manang na harisibo asing mani mikura koktang manangbo adugini nasadu pana piri changkhrido aigi isagi pakman thama tawsi ubada isona ikoige wabase kokhanbirage dana silakliba thawrang soidloini nupido mamingdo kari kau kari khudagi singna tam hugjimak chalaga isagi damag ayekta joy tna paktharugini matha sarise adani but oroboi ningdana kiringaida maming mathaga ap hangongdrim chakibuna hadi hey yong hanu manba nang aigi jaisusina
ताना कलक्ट्रिङैदने क्याम थुनने नयुम चलो लाइन पीबा अतांगबु तंजादुबु नाथोकहलिबा मदौन पमुख्रेदा नंगदा हातलगे हे गाइखोमि खुरा नंग नुपीदो थीबा याम लाइदुबु नुपीनेबा अमतदी मेन ताना खनगिसि नोइना पाना जागे हौनबि कोकचाबुदो तौरकनो हिनदेब ममिंग मथासु खंगदबु नुपीदो नंग मनम चुचुट नमलगा थीगे हाइरिबो ओ नुपीदो यिरुम योनबिनि अदुना खुलसिदा यिरुम लेबा सारगा थीबदा इराइराइना फंगनि केदोरगे खोम्बा हयेंग मदुगी नुपी मचादो थीनबा तौसि मयाम नुपीना ममलदगी हेन पीगे हायो फंगनबा थीसि दलुरिसे यिरुम ममल तांगना पीगे हाइरदि यिरुम योनबि हुटन लाकनी एकता मोय मयाम हुबजिलदि कमाइ तौनि खुरा मोइना पुरकपा यिरुम मयामदुना कनाना कोदुइनोबा चाबसु ngam hey apangba nang muna koktu khra thadone यिरुम लैदौ नते यिरुम योनबि थीसेबनि एखोइना थीरिब नुपि मचादो मा नतबा यिरुम योनबि मयामदुदि उरै पारै तौरगा खुम तारेदना हनुबनगी वासे खनबा याय यिरुम मयामदो पुना लैबदि यादबनिना नंगी यिरुमसे मसक थी येनाव अनबा ngमोइने एकता हाइजिलब मयामदो थाजननबा यिरुम खरा खल्लगा लौरब अदोरदि सेलसुइ टिंग टिंगदना नुपि थीबा लाय आइजले खुरा एखोइगी सुमा पाकपुदुदा हयें यिरुम योनबा लाकपा मी मयामगी लैफम सेमखिगे नंगी हौनबि सिट नानथोकपगी थबक्तुदि तौहलकनुको होइसे अंगाउबा नति नोइना पाना जादा ग्यान तौ ऐ ग्यान तारी हाइसि तारियेबा खोम्बा सख्रबदा तोमाल मसागी मनाक्ता चंगलक्तुना इपागी थोइबा करिगी साना कपलिबनो हौजिकति इसागी अवाबगी मतम लोइरबनिने नचाना करि लांखिबगी नुपाबा आइबु असुक ओलिबा हलक्लरोइदबि माबु काकथोकपा तमलिबा इफमदा तत्तना इबु ओलिबा ऐ ईश्वर माबुदि वरौदबा ngमलोइ बाबा नसा तसेंग वारी नसा खांबा ngमत्रे बाबा इपा लेरिङै करिगी साना कपलिबनो इपागी थवै थारबसु इसागी निंगबददि थुंगलमलगे ऐना नमापन नु वसकले इसा अमुक खना कप्पा यादेको ईश्वर मागी नुंगदंबु कनाना कक्पा ngमलोनि मियोइबे खोगी पुनसिदि खुबाक खुनमनि हाइनरिबसिनि मपु मागी अंगकपा संगेंदा इसाना वाबनि कुइररोइ मपु मागी संगेंसे इपान लोइसिनदौ इमौगा सकमानबि नुपीदो इपान हयेमा थीदौरिबनि बाबा ऐ नुसिनतना कनागसु नुसिगी मुहुत्सिनु पामदि हेरा अदुगिबु असुक लाइबसिबो नुपि मचादो इमौगा मसक चप मनि हाय युमसिदा हेक लाकपगा इपान ममिंगदो नुसिदुना को ओन्थोकपिरगा लोइरे हा नुसि हाइदना दुदा लोइरे कै इपा लफोइ लफांग फजबमदा लैरुखिगे ऐना नुंतिगी इसादा इमौ पुरक्तेन तौबा इसौसे मपु mana tabidana imauga masak manaba nupi masa ama lei haidana ingit amada pire kai ipa pele ngasidi nga thong chathagi dai asuk thangoi pen basiba tomalde loire amuk toiba masar nusi jariba lei khidraba nungsiga sakmana be ma thengnare haiba pau tabada haraubagi pankhei lei khidri asumna khomba madi tomal tanaduna yerum yonbi singda yerum mamal tangna leigi haiduna pau senbadagi yerum yonbi kayasu makhoigi manakta laklammi khombana kura nang nupi duraga lekti lekthakinu ko chinthi ai masak chapana bini hirai masak tu uning mana khro khro kholaga sida lekthabaga sangdese hek ubaga sensilaga imau oizarage haiduna sangna tingthokla dawni ikai baga yama tamna te adugura luhongbadi khra sahonsi ko taning dida khomba luhongbaga lai lakli miyam sida aibu imau du udeda hanubi kuru ka bingakta lakli bisi imau thibra haibu isop sopna dana bugo asumna khomba madi thoibana yerum pudun lakliba biyoi singda ulei pare tawduna thadokirami misu mathang mathang lakpa lepanate nupi sabi tombina khura tada aigi yerum sia amukta yengbiyuse ngasai digi nusa marak sida phawbadania as aise tangkhaim di khujile aduna aigi se hanok yengbiyuse hoi hoi kadai nangi yerum di teng teneng sida leire aigi yerum phajatro aigi yerum sia masibu hek saraba mido as masaga dik dik laukhai pharadaba yerum mahauga siyam leibani masa phabunatana saksu sunya yap thok toini mukhura hanuba nanga se pakhanga to ole aduna nya aigi yerum sia loina lawiau tomal hey yerum ga lai
ꯅꯪꯕꯨ ꯏꯕꯦꯝꯃꯔ ꯏꯕꯨꯡꯉꯣꯔ ꯒ꯭ꯌꯥꯟ ꯑꯝꯇ ꯇꯥꯗꯦ ꯀꯔꯤ ꯀꯧꯗꯣꯏꯅꯣ ꯀꯣꯛ ꯉꯥꯎꯏ ꯍꯦ ꯍꯅꯨꯕ ꯅꯃꯤꯠꯇꯨ ꯎꯗ꯭ꯔꯣ ꯃꯨꯟꯅ ꯌꯦꯡꯉꯨ ꯑꯩꯁꯦ ꯄꯤꯔ ꯄꯥꯔ ꯍꯥꯏꯗꯣ ꯌꯦꯡꯕꯗ ꯄꯥ ꯃꯥꯜꯂꯁꯨ ꯄꯨꯛꯅꯤꯡ ꯋꯥꯈꯜꯁꯤꯗꯤ ꯅꯨꯄꯤ ꯄꯨꯡꯁꯦꯡꯅꯤ ꯇꯅꯧꯖꯔꯤꯕꯤ ꯑꯣ ꯈꯨꯔꯥ ꯚꯥꯞ ꯇꯥꯔꯤ ꯏꯕꯦꯝꯃ ꯌꯦꯔꯨꯝ ꯌꯣꯟꯕꯤ ꯑꯁꯨꯛ ꯐꯕ ꯌꯦꯔꯨꯝꯁꯦ ꯌꯣꯜꯂꯤꯕ ꯏꯕꯦꯝꯃꯅ ꯀꯔꯤꯒꯤꯅꯣ ꯅꯁꯥ ꯑꯗꯨꯛ ꯌꯥꯝ ꯄꯥꯔꯒ ꯀꯨꯆꯨꯒꯗꯨꯅ ꯀꯌꯥ ꯁꯦꯡꯗ꯭ꯔꯤꯕꯗꯣ ꯂꯥꯟꯅ ꯈꯟꯒꯅꯨꯀꯣ ꯈꯨꯔꯥꯅ ꯍꯥꯏꯔꯤꯕꯁꯤꯗꯤ 이비에문 예름세 예름세 사라바미도 마사 딕딕 라우니 구수 구멘 파자니 하이기드나 아다 쿠라는 강닝드나 숨항문이고 쿠라 또 옌비 마사 수푸자레 이게 아묵다 옌비시야 밑행 따비요 무수 우라가 아이동나냐 마사 빠랍 떠리시 우비레다나 아모음니 하이자바기 와니 옌곤다 뻔나 탐미나바 옌바도 마나 까우바다 농할락바다냐 이나 뿡 요마가 칵칵 징레레미니 마틱 마타우나 레이크라바 아이 옌비시나 꼭바 예름부 기름두부 싸라바냐 마사마 우파바 하이시야 소이저와 팜니 까이노 이마이비마 마뿌로이바 핫비 옌비시나 꼭바 마루모이레 빰드리 마시 싸라가 이사누 빠나니 에이 푸기 까이노 묵도록다나이바 까리 아이 옌비나 꼭 마rum세 노이 빰데바 कदाई चक्रे ऐगे हाइजरांग मा हाकिबदा ओ सिदे लेगे नोयनी ऐगे येरुमसे लौगे हाइब्रा लौरोय हाइब्रा नसाइना कैथेल योन जगदौ येरुमसे नोइना ममल तांगना लेगे हाइबगी नत्रो ऐना मता मांगले खै नसाइदगी गाइरिसे अदुगा ऐगे येरुम पामदि कदाई नरोन चुम येरुम पामदि कै नरोन चुमो नत्रबदि थांगसिनाने ऐदि यानसिलानी कुरा तवाइ मांगदौ सरो येरुमसे लौरसे कैदोगे ऐ सिनिंजी बेमा थांगदुंगदा थब कुरा नंग येरुमदा नते येनबिसु यावना लेहौरगे ngasai narol sumadinya aigi sathi basia uzaroi daba yenbisi gi lupa aniga yerungi lupa amaga bunna lupa ahum piro ai sasakragi se nangi seldo sida leirese yenbi duga yerum duga punna sumang matonda yenda ya sum leirese asida kupsilap khomban hash kitang da thawai tharamnida hey khomba nangi se hanu bai ba pang musiribra ha ngasi ni humni suri lagli ba miyam sisu phatadi yami ngasidagi yerum leibagi thabakse ai toy matung manau nangna ngam wamtane lawba yabnati ai sat phare kaino noigi phanaba tawbiraga khonthi su sap kanadi tumurage isu somdana lingjelgi manakta he lingjeldagi yerum lawduna kaitheldi yerum yonbi arubi du laktuna hai lingjel nangbo thangnaba khuda yerum sia maman tangna yoledana mayamna wawa lawnari sia karimta tadro ꯑꯩꯗꯤ ꯌꯨꯝꯗ ꯁꯨꯝ ꯂꯩꯔꯕꯅꯤꯅ ꯑꯝꯇ ꯇꯥꯗ꯭ꯔꯤꯗꯩꯅ ꯊꯕꯛ ꯃꯌꯥꯝꯁꯤꯗ ꯑꯩꯅ ꯀꯝꯗꯧꯅ ꯊꯪꯅꯕ ꯈꯨꯜꯇꯝꯅ ꯆꯠꯂꯨꯅꯤ ꯆꯨꯝꯃꯤꯅꯦ ꯑꯗꯨꯁꯨ ꯀꯦꯗꯅ ꯃꯧꯗꯅ ꯂꯩꯒꯖꯒꯗꯧ ꯃꯇꯝꯁꯤꯗ ꯊꯕꯛ ꯃꯌꯥꯝꯁꯦ ꯅꯪꯅ ꯂꯣꯏꯅ ꯇꯧꯗꯨ ꯂꯩꯔꯦ ꯐꯠꯁꯨ ꯐꯠꯈꯤꯗ꯭ꯔꯦꯍꯦ ꯅꯣꯏꯒꯤ ꯅꯃꯥꯇꯣꯟꯁꯦ ꯑꯄꯣꯛꯄ ꯃꯆꯥ ꯅꯠꯇꯦ ꯍꯥꯏꯗꯨꯅꯕꯨ ꯑꯁꯨꯛ ꯊꯤꯅ ꯃꯤꯕꯨ ꯑꯣꯠꯄ ꯍꯧꯅꯕ꯭ꯔꯣ ꯍꯥꯏꯕꯅꯤꯗ ꯃꯔꯝꯆꯠ ꯑꯁꯤꯅꯅꯤ ꯃꯃꯤꯠꯇ ꯃꯆꯥ ꯑꯃꯇ ꯎꯕ ꯐꯪꯗ꯭ꯔꯤꯁꯦ ꯏꯅꯝꯃ ꯅꯪ ꯑꯩꯈꯣꯏ ꯏꯃꯥꯇꯣꯟ ꯇꯥꯔꯗꯤ ꯂꯤꯟꯅ ꯍꯪꯉꯣꯏ ꯎꯝꯕꯗꯧꯅ ꯎꯝꯖꯈꯤꯅꯤ ꯍꯣꯏꯅꯦꯍꯦ ꯏꯀꯥꯎꯕꯨ ꯀꯥꯎꯏ ꯑꯩꯅ ꯍꯧꯖꯤꯛ ꯍꯥꯏꯈꯤ ꯃꯌꯥꯝꯗꯣ ꯇꯥꯔꯝꯗꯅ ꯂꯪꯀꯥꯒꯤ ꯁꯤꯇꯥ ꯁꯪꯕꯦꯡ ꯆꯥꯕꯤ ꯃꯥꯟꯈꯩ ꯑꯃꯨꯛ ꯆꯣꯡꯊꯣꯔꯛꯄ ꯇꯥꯔꯦ ꯀꯗꯥꯏ ꯅꯪꯒꯤ ꯌꯦꯔꯨꯝꯗꯣ ꯄꯤꯔꯛꯑꯣ ꯏꯅꯝꯃ ꯆꯠꯍꯧꯔꯒꯦ ꯁꯦꯜꯗꯤ ꯅꯣꯡ ꯅꯤꯅꯤ ꯉꯥꯏꯈꯣꯀꯣ ꯌꯦꯔꯨꯝꯁꯦ ꯀꯩꯊꯦꯜꯗ ꯌꯣꯜꯂꯨꯗ꯭ꯔꯕꯗꯤ ꯁꯦꯜꯁꯦ ꯈꯔ ꯋꯥꯠꯇꯧꯔꯦ ꯍꯣꯏ ꯏꯅꯝꯃ ꯍꯩ ꯂꯤꯡꯖꯦꯜ ꯄꯪꯒꯅꯨ ꯊꯨꯅ ꯅꯌꯨꯝ ꯄꯥꯟꯈꯤꯅꯕ ꯇꯧꯋꯣ ꯁꯤꯗ ꯁꯨꯝ ꯂꯩꯔꯗꯤꯅꯦ ꯅꯃꯥꯇꯣꯟꯅ ꯑꯣꯠꯄꯗ ꯅꯪ ꯁꯤꯕ ꯇꯥꯔꯦ ꯏꯅꯝꯃ ꯆꯠꯂꯦꯀꯣ ꯄꯦꯜꯂꯕꯅꯤ ꯃꯣꯏ ꯃꯌꯥꯝꯁꯤꯅ ꯅꯌꯨꯝ ꯄꯥꯟꯈ꯭ꯔꯣ ꯇꯅꯤ ꯍꯥꯏꯗꯣꯏꯁꯦ 이마톤기 사레이다 융가 반독 단자리 이마톤 기드는 지엘라가 이님 팟다비 묵탱느르 서룩부디 아이 옌비 매암시가 꾸꾸꾸 콩다가냐 또 레이세라기 솜다스 콩밤마디 또말나 마칼기 우파이 부톡투나 링질부 티바 야바디 티레바니 링질부 팡바 kauba leitravada upai leiroi khalladuna makoisu 링질부 티바 toklasi haiduna toklammi oh tokpanida aigi isagi maraibukse nahanmuki mapokta ꯑꯩꯅ ꯀꯔꯤ ꯀꯔꯝꯕ ꯐꯠꯇꯕ ꯊꯕꯛ ꯇꯧꯔꯨꯕꯒꯤꯅꯣ ꯍꯟꯗꯛꯀꯤ ꯃꯄꯣꯛꯁꯤꯗ ꯑꯩꯒꯤ ꯏꯆꯥꯒꯤ ꯃꯔꯥꯏꯕꯛ ꯑꯁꯦ ꯑꯁꯨꯛ ꯊꯤꯅ ꯇꯝꯕꯤꯔꯤꯕꯁꯤꯕꯣ ꯄꯣꯛꯄꯗꯒꯤ ꯃꯃꯥꯒꯤ ꯃꯤꯅꯨꯡꯁꯤ ꯐꯪꯖꯔꯛꯇ꯭ꯔꯕ ꯏꯆꯥꯒꯤ ꯄꯨꯟꯁꯤꯗ ꯑꯅꯧꯕ ꯃꯌꯣꯟ ꯆꯣꯡꯍꯟꯕꯤꯗꯨꯅ ꯏꯆꯥꯒꯤ ꯄꯨꯟꯁꯤ ꯂꯝꯕꯤ ꯂꯝꯖꯤꯡꯕꯤꯔꯝꯕ ꯅꯨꯡꯁꯤꯈ꯭ꯔꯕ ꯏꯃꯧꯗꯨꯁꯨ ꯅꯨꯡꯁꯤ ꯍꯩꯇꯅ ꯅꯣꯡꯗꯝ ꯃꯃꯥꯟ ꯂꯧꯁꯤꯟꯕꯤꯈ꯭ꯔꯕꯗ ꯉꯁꯤꯗꯤ ꯏꯆꯥꯁꯦ ꯅꯨꯡꯁꯤꯕ ꯃꯤꯁꯛ ꯀꯥꯏꯅꯕꯒꯤ ꯅꯤꯡꯉꯝꯗꯅ ꯄꯨꯟꯁꯤ ꯂꯦꯜꯂꯦ 이사기 하라우 농가이부기 삭담 우버 팡다 아기 분시세 로이크라니코 에이솔 낭기 꿈메이세 잉세부 나타나
ꯀꯔꯤꯗꯤ ꯎꯄꯥꯏ ꯂꯩ ꯃꯁꯥꯒꯤ ꯈꯟꯕꯗ ꯋꯥꯖꯔꯕ ꯇꯣꯃꯥꯜ ꯃꯥꯒꯤ ꯑꯉꯝꯕ ꯎꯄꯥꯏ ꯇꯧꯗꯨꯅ ꯃꯁꯥꯒꯤ ꯑꯆꯦꯠꯄ ꯇꯨꯡꯒꯤ ꯄꯨꯟꯁꯤ ꯑꯃꯕꯨ ꯎꯕ ꯄꯥꯝꯂꯤ ꯅꯣꯡꯃꯒꯤ ꯅꯨꯃꯤꯠꯅꯤ ꯇꯣꯃꯥꯜ ꯁꯥꯎꯅ ꯏꯄꯥꯒꯤ ꯊꯣꯏꯕ ꯉꯁꯤꯗꯤ ꯏꯄꯥ ꯏꯆꯥ ꯋꯥꯔꯤ ꯆꯞ ꯆꯥꯕꯤꯝ ꯁꯥꯟꯅꯁꯤ ꯅꯥꯈꯩ ꯁꯦꯡꯅꯗ꯭ꯔꯕꯗꯤ ꯑꯩ ꯌꯨꯝꯁꯤ ꯊꯥꯗꯣꯛꯂꯒ ꯅꯅꯦ ꯍꯣꯏꯗ ꯑꯣꯏꯅꯅꯦ ꯐꯤ ꯌꯣꯝꯂꯒ ꯆꯠꯈ꯭ꯔꯅꯤ ꯕꯥꯕꯥ ꯃꯇꯥꯡ ꯆꯥꯗꯅ ꯀꯔꯤ ꯅꯤꯡꯉꯥꯏ ꯏꯃꯧꯒꯤ ꯅꯤꯡꯉꯥꯏ ꯅꯠꯇꯅ ꯍꯧꯖꯤꯛꯄꯨ ꯍꯅꯨꯕ ꯑꯩꯅ ꯉꯥꯡ ꯃꯆꯥ ꯁꯥꯗꯅ ꯃꯔꯨꯝ ꯀꯣꯟꯕꯤ ꯁꯥꯟꯅꯁꯤꯗꯅ ꯅꯤꯡꯉꯥꯏ ꯇꯧꯈꯤꯗ꯭ꯔꯣ ꯕꯥꯕꯥ ꯅꯪ ꯅꯆꯥꯒꯤ ꯐꯤꯔꯦꯞ ꯈꯪꯂꯤꯕ ꯅꯠꯇ꯭ꯔꯣ ꯃꯁꯤꯗ ꯁꯨꯝ ꯁꯦꯜ ꯊꯧꯕꯗꯧꯅ ꯅꯃꯧ ꯊꯧꯖꯤꯜꯂꯛꯄꯁꯤꯗꯤ ꯅꯆꯥꯁꯨ ꯈꯥꯡꯕ ꯂꯥꯛꯄ ꯉꯝꯗ꯭ꯔꯦ ꯑꯗꯨ ꯁꯤꯛꯅ ꯄꯣꯛꯊꯣꯛꯂꯒ ꯂꯝꯕꯣꯏꯗꯧꯗ ꯉꯥꯏꯁꯤꯜꯂꯦ ꯁꯥꯟꯇꯤ ꯐꯪꯅꯕ ꯀꯌꯥ ꯐꯨꯅꯤꯡꯂꯤꯕ ꯏꯆꯥꯅ ꯌꯦꯡꯉꯨ ꯑꯩꯅꯗꯤ ꯏꯆꯥꯒꯤꯗꯃꯛ ꯑꯁꯨꯛ ꯀꯨꯏ ꯃꯇꯝꯁꯦ ꯅꯨꯄꯤ ꯑꯃꯒꯨꯝ ꯆꯥꯛ ꯊꯣꯡꯗꯅ ꯐꯤ ꯕꯣꯔꯥ ꯕꯣꯔꯥ ꯁꯨꯗꯨꯅ ꯄꯨꯟꯁꯤ ꯂꯦꯜꯂꯛꯂꯒ ꯃꯥꯅ ꯊꯃꯣꯏ ꯀꯥꯏꯕꯗ ꯃꯄꯥꯒꯤ ꯑꯋꯥꯕ ꯄꯨꯝꯕ ꯂꯣꯏꯅ ꯇꯥꯍꯧꯔꯕꯀꯣ ꯐꯩ ꯑꯗꯨ ꯑꯣꯏꯔꯕꯗꯤ ꯌꯨꯝꯁꯤꯗ ꯅꯨꯄꯤ ꯑꯃꯗꯤ ꯂꯩꯇꯕ ꯁꯨꯡꯌꯥ ꯌꯥꯏ ꯅꯪꯅ ꯏꯃꯧ ꯊꯤꯅꯤ ꯈꯪꯗ꯭ꯔꯕꯅꯤꯅ ꯑꯩꯅ ꯑꯣꯏꯅ ꯅꯃꯥꯇꯣꯟ ꯅꯞ ꯅꯞ ꯂꯥꯎꯕꯤ ꯈꯔ ꯅꯍꯥ ꯑꯣꯏꯔꯞ ꯇꯧꯕꯤꯃ ꯑꯩ ꯁꯤꯈ꯭ꯔꯕꯁꯨ ꯏꯆꯥꯒꯤ ꯆꯥꯛ ꯊꯣꯡꯐꯥꯎꯁꯨ ꯇꯧꯕꯤꯍꯧꯅꯕ ꯅꯃꯥꯇꯣꯟ ꯑꯃ ꯌꯨꯝꯁꯤꯗ ꯄꯨꯔꯛꯄ ꯇꯥꯔꯦꯗꯅ ꯑꯣ ꯄꯥꯕꯅ ꯐꯅꯤ ꯈꯟꯕꯗꯣ ꯑꯗꯨꯝ ꯇꯧꯕꯤꯌꯨ ꯅꯆꯥ ꯀꯔꯤꯁꯨ ꯍꯥꯏꯖꯔꯣꯏ ꯇꯧꯕꯇꯕꯨ ꯅꯃꯧ ꯅꯨꯄꯤ ꯄꯨꯔꯛꯎ ꯍꯥꯏꯕ ꯋꯥꯗꯨꯝꯇꯗꯤ ꯄꯨꯟꯁꯤꯒꯤ ꯍꯥꯏꯕꯤꯔꯅꯨ ꯑꯩ ꯈꯣꯏꯔꯝꯃꯁꯨ ꯈꯣꯏꯔꯝꯖꯔꯒꯦ ꯄꯥꯕ ꯖꯣꯏ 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 ꯑꯩ ꯅꯃꯥꯇꯣꯟ ꯊꯤꯔꯨꯈꯤꯒꯦ ꯅꯪ ꯑꯗꯨꯋꯥꯏꯗ ꯈꯣꯏꯔꯝꯍꯧꯔꯣꯀꯣ ꯑꯩꯈꯣꯏ ꯄꯥꯕꯁꯦ ꯑꯋꯣꯏꯇꯥꯒꯤ ꯆꯠꯈ꯭ꯔꯦꯅꯦ ꯑꯋꯣꯏꯕꯃꯛꯀꯤ ꯏꯃꯥꯇꯣꯟ ꯄꯨꯔꯛꯇꯣꯏ ꯖꯥꯠꯂꯣ ꯍꯣꯏꯗ ꯄꯨꯔꯛꯑꯁꯨ ꯀꯥꯏꯗꯦ ꯅꯍꯥꯟ ꯅꯣꯡꯃ ꯎꯈꯤꯕ ꯑꯩꯒꯤ ꯅꯨꯡꯁꯤꯒ ꯁꯛ ꯃꯥꯟꯅꯕꯤ ꯅꯨꯄꯤꯗꯣ ꯑꯃꯨꯛꯇꯪꯒ ꯊꯦꯡꯅꯔꯗꯤ ꯑꯩꯁꯨ ꯄꯥꯕꯒꯤ ꯃꯅꯤꯡ ꯊꯨꯡꯍꯜꯂꯒꯦ ꯈꯜꯂꯝꯕꯅꯤ ꯊꯦꯡꯅꯗ꯭ꯔꯕꯅꯤꯅ ꯕꯥꯕꯥ ꯅꯪ ꯅꯆꯥꯏꯕꯨꯗꯤ ꯋꯥꯔꯧꯅꯨꯀꯣ ꯃꯊꯪꯒꯤ ꯃꯄꯣꯛꯇ ꯑꯣꯏꯅ ꯄꯥꯕꯒꯤ ꯃꯅꯤꯡ ꯊꯨꯡꯍꯟꯕ ꯇꯥꯔꯦ ꯇꯣꯃꯥꯜꯅ ꯁꯥꯎꯅ ꯊꯣꯛꯂꯛꯄꯗ ꯈꯣꯝꯃꯒ ꯑꯃꯨꯛ ꯍꯦꯛ ꯊꯦꯡꯅꯔꯨꯔꯦ ꯈꯨꯔꯥ ꯀꯥꯏꯗꯅꯣ ꯅꯃꯥꯇꯣꯟ ꯊꯤꯔꯨꯒꯦ ꯋꯥꯃꯩ ꯀꯥꯏꯗ꯭ꯔꯣ ꯈꯨꯔꯥ ꯅꯃꯧ ꯅꯨꯄꯤ ꯌꯦꯔꯨꯝ ꯌꯣꯟꯕꯤ ꯊꯤꯕꯗꯨꯅ ꯀꯝꯗꯧꯕ ꯀꯔꯥꯏꯗꯒꯤ ꯌꯦꯔꯨꯝ ꯌꯣꯟꯕꯤꯅꯣ ꯑꯣꯏꯔꯔꯣꯏ ꯇꯣꯛ ꯑꯩꯈꯣꯏꯅ ꯁ꯭ꯋꯥꯏꯗ ꯊꯤꯔꯤꯉꯩꯗ ꯂꯨꯍꯣꯡ ꯄꯟꯊꯥꯁꯤꯗ ꯑꯇꯣꯞꯄ ꯑꯃꯗ ꯅꯍꯥꯟꯅ ꯗꯣꯡ ꯗꯣꯡ ꯇꯧꯔꯝꯃꯅꯤ ꯑꯗꯨꯅꯅꯤ ꯀꯥꯆꯤꯜ ꯀꯣꯌꯥ ꯌꯧꯅ ꯍꯨꯏꯅ ꯀꯩꯅꯣ ꯊꯤꯕꯗꯧꯅ ꯊꯤꯔꯁꯨ ꯐꯪꯗ꯭ꯔꯤꯕꯁꯦ ꯑꯗꯨꯅ ꯂꯨꯍꯣꯡ ꯄꯟꯊꯥ ꯂꯣꯏꯗ꯭ꯔꯤꯉꯩꯁꯤꯗ ꯅꯃꯥꯇꯣꯟ ꯊꯤꯔꯨꯕꯅ ꯁꯣꯏꯗꯧ ꯃꯥꯟꯁꯤꯜꯂꯛꯇ꯭ꯔꯦ ꯍꯣꯔꯦꯟ ꯅꯨꯃꯤꯗꯥꯡꯒꯤ ꯆꯥꯛꯇꯣ ꯑꯩꯈꯣꯏꯗ ꯆꯥꯎꯀꯣ ꯅꯁꯥꯅ ꯊꯣꯡꯖꯔꯒ ꯈꯨꯔꯥ ꯆꯠꯂꯦꯍꯦ ꯀꯔꯤꯅꯣꯅꯦ ꯃꯣꯏ ꯃꯄꯥ ꯃꯆꯥꯁꯤꯕꯨ ꯆꯨꯞꯃꯤꯟ ꯆꯥꯕ ꯊꯕꯛ ꯑꯃꯗꯤ ꯇꯧꯗꯦ ꯌꯦꯡꯕꯨ ꯐꯅ ꯅꯨꯡꯉꯥꯏꯔꯤ ꯁꯩꯇ ꯃꯣꯏ ꯏꯃꯨꯡꯒꯤ ꯀꯨꯝꯍꯩꯁꯦ ꯇꯣꯃꯥꯜꯁꯨ ꯁꯥꯎꯔꯤꯕꯅꯤ ꯍꯥꯏꯗꯨꯅ ꯁꯨꯝ ꯂꯥꯛꯄꯅꯤ ꯒ꯭ꯌꯥꯟ ꯈꯪꯂꯥꯛ ꯂꯥꯛꯇꯨꯅ ꯑꯩꯅ ꯃꯃꯥꯇꯣꯟ ꯊꯤꯕ ꯂꯥꯛꯂꯤꯉꯦꯅ ꯇꯧꯔꯤꯁꯤ ꯐꯅꯗꯤ ꯂꯥꯞꯅ ꯂꯥꯛꯏꯁꯦ ꯂꯝꯕꯤꯗ ꯁꯨꯝ ꯆꯠꯂꯒ ꯂꯩꯔꯗꯤ ꯁꯥꯕꯤ ꯃꯥꯡꯈꯤꯕ ꯊꯤꯕꯒ ꯆꯞ ꯃꯥꯟꯅꯔꯅꯤ ꯇꯧꯔꯤꯁꯦ ꯀꯝꯗꯧꯅ ꯊꯤꯅꯤꯁꯤꯗꯤ ꯇꯧꯔꯤꯁꯤꯗꯤ ꯑꯥꯗ ꯄꯣꯠꯐꯝ ꯃꯆꯥ ꯑꯃ ꯂꯩꯔꯤꯁꯤꯗ ꯆꯪꯁꯤꯜꯂꯒ ꯍꯦꯛꯇ ꯀꯅꯥꯒꯤ ꯃꯔꯥꯏꯕꯛ ꯊꯤꯕꯤ ꯃꯧ ꯍꯜꯂꯛꯄꯤ ꯂꯩꯒꯦꯅ ꯍꯪꯂꯨꯕꯅ ꯐꯔꯅꯤ ꯃꯌꯥꯝ ꯆꯪꯐꯨ ꯂꯥꯏꯕꯛ ꯌꯦꯡꯕꯩꯗꯨꯅꯤ ꯑꯁꯤ ꯈꯜꯂꯗꯨꯅ ꯇꯣꯃꯥꯜ ꯄꯣꯠꯐꯝ ꯃꯆꯥꯗꯨꯗ ꯆꯪꯁꯤꯜꯂꯒ ꯆꯥ ꯕꯣꯔꯥ ꯈꯔꯁꯨ ꯆꯥꯔꯝꯃꯤ ꯇꯣꯃꯥꯜ ꯆꯥ ꯕꯣꯔꯥ ꯌꯣꯜꯂꯤꯕꯤ ꯅꯨꯄꯤꯗꯨꯒꯤ ꯃꯑꯣꯡ ꯃꯇꯧ ꯉꯥꯏꯍꯥꯛ ꯁꯨꯝ ꯃꯨꯟꯅ ꯌꯦꯡꯂꯗꯨꯅ ꯍꯦꯛꯇ ꯍꯥꯏꯔꯛꯏ ꯕꯦꯝꯃ ꯂꯥꯟꯅꯗꯤ ꯈꯟꯅꯨ ꯈꯨꯔꯥ ꯋꯥ ꯑꯝꯇ ꯍꯪꯒꯦꯅꯦ ꯀꯔꯤ ꯍꯪꯒꯦ ꯍꯥꯏꯕꯅꯣ ꯈꯨꯔꯥ ꯀꯩꯁꯨ ꯅꯠꯇꯦꯗ ꯁ꯭ꯋꯔꯒꯔꯒꯤ ꯂꯩꯔꯦꯝꯕꯤ ꯃꯥꯟꯕꯤ ꯏꯕꯦꯝꯃꯅ ꯁꯪꯒꯣꯜ ꯃꯥꯟꯕ ꯈꯥꯡꯄꯣꯛ ꯆꯪꯕꯁꯤꯗ ꯆꯥ ꯕꯣꯔꯥ ꯌꯣꯟꯕꯤ ꯑꯣꯏꯅ ꯄꯨꯟꯁꯤ ꯂꯦꯜꯂꯝꯕꯁꯤꯗꯤ ꯅꯪ ꯈꯨꯔꯥꯗꯤ ꯎꯕꯗ ꯑꯣꯟꯊꯣꯛꯅ ꯅꯨꯡꯉꯥꯏꯇꯕ ꯑꯗꯨꯅ ꯁꯨꯝ ꯅꯪꯕꯅꯤ ꯂꯥꯟꯅ ꯈꯟꯅꯨꯀꯣ ꯅꯆꯥ ꯀꯩꯁꯨ ꯈꯟꯖꯗꯦꯗ ꯈꯨꯔꯥ ꯐꯖꯈ꯭ꯔꯕꯤ ꯑꯩꯅ ꯄꯣꯠꯐꯝ ꯐꯝꯂꯕꯅꯤꯅ ꯍꯪꯐꯝ ꯊꯣꯛꯄꯅꯤ ꯁꯨꯝꯗꯧꯕꯅꯤ ꯑꯩꯒꯤ ꯅꯨꯄꯥꯗꯣ ꯂꯪꯐꯩ ꯆꯠꯄꯅꯤ ꯍꯥꯏꯅ ꯆꯠꯈ꯭ꯔꯒ ꯅꯨꯄꯤ ꯇꯧ ꯉꯝꯕꯤ ꯑꯐꯥꯎꯕꯤ ꯑꯃ ꯂꯧꯔꯒ ꯂꯩꯈ꯭ꯔꯦ ꯌꯨꯝꯗ ꯃꯆꯥ ꯃꯁꯨ ꯁꯪꯒꯨ ꯑꯃ ꯂꯩꯍꯧꯔꯤ ꯀꯥꯏꯁꯦ ꯂꯣꯏ ꯀꯥꯎꯈ꯭ꯔꯦ ꯀꯔꯤ ꯀꯔꯝꯕ ꯂꯩꯋꯥꯅꯕꯨ ꯐꯥꯔꯤꯕꯅꯣ ꯈꯪꯗꯦ ꯑꯗ ꯑꯩꯒꯤ ꯐꯖꯈ꯭ꯔꯕ ꯁꯛꯇꯝꯁꯤ ꯌꯦꯡꯂꯒ ꯏꯆꯥꯁꯤꯡꯗꯣ ꯃꯕꯨꯛ ꯊꯜꯂꯨ ꯍꯥꯏꯕꯗꯤ ꯌꯥꯗꯕꯅꯤꯅ ꯏꯆꯥ ꯊꯥꯛꯄ ꯉꯝꯅꯕ ꯄꯣꯠꯐꯝ ꯃꯆꯥꯁꯦ ꯇꯦꯛ ꯇꯦꯛ ꯐꯝꯂꯝꯂꯤꯕꯅꯤ ꯑꯗꯨꯗꯤ ꯐꯠꯇꯦꯗꯅ ꯃꯥꯁꯨ ꯅꯪ ꯀꯥꯎꯔꯁꯨ ꯃꯆꯥꯁꯤꯡꯗꯤ ꯀꯥꯎꯐꯝ ꯊꯣꯛꯇꯦ ꯃꯇꯨ ꯃꯆꯥ ꯀꯥꯎꯕ ꯉꯝꯂꯕ ꯃꯉꯣꯟꯗꯕꯨ ꯀꯔꯤꯃꯨꯛ ꯍꯥꯏꯔꯨꯅꯤ ꯈꯨꯔꯥ ꯏꯔꯥꯏꯕꯛꯅꯤ ꯈꯟꯗꯣꯛꯄ ꯅꯠꯇꯅ ꯎꯄꯥꯏ ꯂꯩꯇꯦ ꯑꯋꯥꯕ ꯍꯥꯏꯕꯁꯤ ꯃꯈꯜ ꯃꯥꯟꯅꯗꯕꯒꯤ ꯋꯥꯅꯤ ꯈꯨꯔꯥꯁꯨ ꯋꯥꯕꯅ ꯈꯝ ꯊꯦꯡꯂꯕ ꯖꯥꯠꯅꯤ ꯆꯥꯎꯈ꯭ꯔꯕ ꯌꯨꯝꯗꯨꯗ ꯏꯄꯥ ꯏꯆꯥ ꯈꯛꯇꯅꯤ ꯈꯨꯅꯨ ꯈꯣꯡꯕꯗꯧ ꯂꯩꯔꯤꯕꯁꯤ ꯑꯗ ꯏꯆꯥ ꯅꯨꯄꯥꯗꯨꯁꯨ ꯂꯥꯏꯕꯛ ꯊꯤꯕ ꯊꯧꯗꯣꯛ ꯑꯃꯗꯒꯤ ꯃꯄꯨꯟꯁꯤꯒꯤ ꯅꯨꯄꯤ ꯊꯤꯔꯔꯣꯏ ꯍꯥꯏꯗꯅ ꯃꯨꯛꯇꯅ ꯂꯩꯈ꯭ꯔꯦ ꯑꯗꯨꯅ ꯍꯅꯨꯊꯪꯁꯤꯗ ꯈꯨꯔꯥꯁꯦ ꯃꯃꯥꯇꯣꯟ ꯑꯃꯠꯇ ꯏꯆꯥꯒꯤ ꯊꯤꯕꯤꯔꯒꯦ ꯍꯥꯏꯅ ꯆꯞ ꯌꯨꯡꯅ ꯈꯜꯂꯤ ꯏꯆꯥ ꯅꯨꯄꯥꯒꯁꯨ ꯌꯥꯅꯔꯦ ꯌꯥꯔꯒꯗꯤ ꯏꯕꯦꯝꯃꯅ ꯈꯨꯔꯥꯒꯤ ꯅꯨꯄꯤ ꯑꯃ ꯁꯦꯝꯕꯤꯕꯒꯗꯤ ꯌꯥꯔꯣꯏꯗ꯭ꯔꯣ ꯏꯃꯨꯡ ꯀꯣꯏꯒꯗꯕꯤ ꯑꯩꯒꯤ ꯂꯩꯔꯤꯕ ꯏꯆꯥꯗꯣ ꯃꯆꯥꯃꯛꯅꯤ ꯈꯟꯕ ꯉꯝꯒꯗꯕꯤ ꯑꯝꯇ ꯄꯥꯝꯃꯤꯅꯦ ꯍꯩꯃꯥ ꯈꯨꯔꯥꯁꯦ ꯆꯥꯅꯅꯤ ꯍꯦꯛꯇ ꯍꯥꯏꯀꯣ
ꯑꯗꯣ ꯈꯨꯔꯥꯒꯤ ꯆꯍꯤ ꯃꯇꯥꯡꯗꯨꯒ ꯆꯥꯟꯅꯕ ꯅꯨꯄꯤꯗꯤ ꯐꯪꯗꯧ ꯀꯌꯥ ꯃꯥꯟꯗꯕ ꯅꯆꯥꯅꯨꯄꯥꯗꯨ ꯊꯦꯝꯂꯒ ꯃꯉꯣꯏꯅ ꯊꯤꯕꯤꯕꯅ ꯐꯔꯣꯏꯗ꯭ꯔꯣ ꯈꯨꯔꯥꯅ ꯊꯦꯝꯕ ꯌꯥꯕ ꯊꯦꯝꯂꯕꯅꯤ ꯑꯣꯏꯔꯛꯇ꯭ꯔꯕꯗꯨꯗ ꯋꯥꯈꯜ ꯑꯃꯁꯨꯝ ꯈꯜꯂꯛꯏ ꯍꯣꯏꯗꯦ ꯑꯁꯨꯛ ꯊꯃꯣꯏ ꯁꯦꯡꯅ ꯍꯥꯏꯔꯗꯕꯨ ꯑꯩꯅ ꯅꯨꯄꯤ ꯑꯐꯕꯤ ꯑꯃ ꯀꯣꯛ ꯁꯤꯟꯕꯤꯔꯒ ꯂꯣꯏꯔꯦ ꯀꯩꯅꯣ ꯈꯨꯔꯥ ꯑꯗꯨꯗꯤ ꯕꯦꯝꯃ ꯉꯁꯤꯒꯤꯗꯤ ꯈꯨꯔꯥꯃꯨꯛ ꯌꯧꯔꯒꯦ ꯍꯌꯦꯡ ꯁꯣꯏꯗꯅ ꯂꯥꯛꯀꯦꯀꯣ ꯁꯣꯏꯍꯟꯕ ꯌꯥꯗꯦꯀꯣ ꯍꯣꯏ ꯍꯣꯏ ꯈꯨꯔꯥ ꯇꯣꯃꯥꯜꯅ ꯆꯠꯂꯒꯦ ꯇꯧꯔꯤꯉꯩ ꯂꯤꯡꯖꯦꯜꯗꯨ ꯄꯣꯠꯐꯝꯗꯨ ꯇꯝꯅ ꯍꯥꯊꯨ ꯍꯥꯊꯨ ꯆꯦꯜꯂꯛꯇꯨꯅ ꯏꯅꯝꯃ ꯕꯣꯔꯥ ꯁꯥꯕ ꯂꯩꯔꯤꯕ꯭ꯔꯣ ꯂꯩꯔꯤꯌꯦ ꯅꯪꯕꯨ ꯇꯞꯅ ꯏꯪ ꯂꯥꯛꯄ ꯌꯥꯗ꯭ꯔꯣ 이나마 보라 사부도 기다 누빠함기 비비로 이마돈도 보라 사부 사닝이 하이드나 쿠쿠 감하우리 너희나 마돈기 오래디 무록 보라세 카얀 실라기 hꯧꯖꯤꯛ ꯇꯃꯩ ꯊꯛꯇꯒꯤ ꯀꯣꯊꯔꯛꯄꯁꯤ ꯃꯁꯤ ꯑꯣꯏꯅ ꯄꯤꯖꯧꯋꯣ ꯃꯆꯤꯟ ꯃꯔꯩꯗꯣ ꯄꯣꯛꯊꯣꯛꯅꯕ ꯀꯔꯤꯅꯣ ꯉꯁꯤ ꯑꯩꯒꯤ ꯃꯤꯠꯃꯥꯡꯗ ꯎꯔꯤꯕ ꯁꯛꯇꯝ ꯑꯁꯤꯕꯣ ꯑꯣꯟꯊꯣꯛꯅ ꯃꯥꯟꯅꯩꯗ ꯃꯁꯤ ꯑꯣꯏꯕ ꯇꯥꯏ ꯃꯈꯣꯏꯅ ꯍꯥꯏꯔꯤꯕ ꯅꯨꯄꯤ ꯃꯆꯥꯁꯤ ꯇꯣꯃꯥꯜ ꯋꯥꯈꯜ ꯈꯜꯂꯤꯉꯩ ꯂꯤꯡꯖꯦꯜꯗꯤ ꯂꯩꯔꯝꯗ꯭ꯔꯤ ꯇꯣꯃꯥꯜ ꯊꯨꯅ ꯍꯪꯂꯛꯏ ꯕꯦꯝꯃ ꯍꯧꯖꯤꯛꯀꯤ ꯅꯨꯄꯤ ꯃꯆꯥꯗꯣ ꯁ꯭ꯋꯥꯏꯗꯒꯤꯔꯥ ꯍꯩꯃꯥ ꯈꯨꯔꯥ ꯍꯧꯖꯤꯛꯀꯤ ꯅꯨꯄꯤ ꯃꯆꯥꯗꯣ ꯑꯣꯏꯅ ꯄꯥꯝꯂꯤꯕ꯭ꯔꯣ ꯃꯊꯣꯡ ꯆꯥꯗꯦ ꯈꯨꯔꯥꯁꯨ ꯃꯤꯒꯤ ꯂꯩꯁꯥꯕꯤ ꯃꯆꯥꯁꯦ ꯈꯨꯔꯥꯒꯤ ꯑꯣꯏꯕꯗꯤ ꯍꯦꯃꯟꯗ꯭ꯔꯣ ꯅꯠꯇꯦ ꯕꯦꯝꯃ ꯁꯨꯝꯗꯧꯕꯅꯤ ꯑꯁꯤ ꯍꯥꯏꯗꯨꯅ ꯇꯣꯃꯥꯜꯅ ꯅꯨꯄꯤꯗꯨꯗ ꯊꯣꯛꯈꯤꯕ ꯋꯥꯔꯤ ꯄꯨꯝꯕ ꯑꯃꯠꯇ ꯆꯤꯊꯗꯨꯅ ꯇꯝꯂꯝꯃꯤ ꯈꯨꯔꯥꯒꯤ ꯋꯥꯔꯤꯁꯤꯗꯤ ꯑꯣꯟꯊꯣꯛꯅ ꯅꯨꯡꯉꯥꯏꯈꯤꯗ꯭ꯔꯦꯗ ꯍꯧꯖꯤꯛꯀꯤ ꯅꯨꯄꯤ ꯃꯆꯥꯗꯣ ꯂꯤꯡꯖꯦꯜ ꯀꯧꯕꯅꯤ ꯐꯥꯈ꯭ꯔꯕ ꯅꯨꯄꯤ ꯃꯆꯥꯅꯤ ꯃꯔꯥꯏꯕꯛꯁꯨ ꯑꯣꯟꯊꯣꯛꯅ ꯊꯤꯕ ꯍꯥꯏꯕꯗꯨꯅꯤ ꯃꯥ ꯄꯣꯛꯄ ꯃꯇꯝꯗ ꯃꯃꯥꯗꯨ ꯂꯩꯈꯤꯗ꯭ꯔꯤ ꯃꯗꯨꯒꯤ ꯃꯇꯨꯡ ꯃꯌꯥꯝ ꯆꯪꯗꯅ ꯄꯤꯛꯂꯤꯕ ꯑꯉꯥꯡꯁꯤꯒꯤ ꯈꯜꯂꯒ ꯃꯄꯥꯗꯨꯅ ꯌꯥꯗ ꯅꯨꯄꯤ ꯑꯃꯒ ꯑꯃꯨꯛ ꯂꯨꯍꯣꯡꯂꯤ ꯑꯗꯨꯒ ꯅꯨꯄꯤꯗꯣ ꯃꯍꯥ ꯍꯤꯡꯁꯥꯕꯤ ꯑꯣꯏꯔꯝꯗꯅ ꯑꯉꯥꯡꯁꯤꯕꯨ ꯃꯥꯅ ꯊꯤꯅ ꯑꯣꯠꯄꯤꯔꯤꯕꯅꯤ ꯃꯄꯥꯗꯨ ꯂꯩꯔꯤꯉꯩꯗꯗꯤ ꯈꯔ ꯐꯔꯝꯕꯅꯤ ꯑꯉꯥꯡꯁꯤꯅ ꯄꯨꯡꯀꯛ ꯆꯥꯎꯔꯛꯄꯗ ꯃꯄꯥꯗꯨꯁꯨ ꯆꯤꯡꯗ ꯎ ꯌꯥꯟꯕ ꯆꯠꯄꯗ ꯑꯃꯨꯛ ꯍꯦꯛ ꯂꯩꯈꯤꯗ꯭ꯔꯦ ꯃꯗꯨꯒꯤ ꯃꯇꯨꯡ ꯂꯣꯏꯔꯦ ꯃꯃꯥꯇꯣꯟꯗꯨꯅ ꯑꯉꯥꯡꯁꯤ ꯑꯣꯠꯄꯗ ꯑꯗꯨꯛ ꯊꯤꯅ ꯃꯃꯥꯇꯣꯟꯅ ꯑꯣꯠꯄꯤꯔꯕꯁꯤ ꯐꯥꯎꯕ ꯅꯣꯡꯃꯇ ꯋꯥꯏ ꯀꯧꯕ ꯍꯥꯏꯗꯤ ꯃꯣꯃꯣꯠꯇ ꯅꯣꯛꯂꯒ ꯂꯩꯖꯕ ꯑꯉꯥꯡꯅꯤ ꯅꯨꯡꯁꯤꯈ꯭ꯔꯕ ꯕꯦꯝꯃ ꯃꯃꯥꯇꯣꯟꯗꯨ ꯀꯌꯥꯝꯗꯤ ꯍꯦꯛ ꯐꯠꯇꯦꯕꯨ ꯈꯨꯔꯥ ꯐꯠꯇꯕ ꯍꯥꯏꯕꯕꯨ ꯃꯥꯃꯨꯛ ꯐꯠꯇꯕ ꯅꯨꯄꯤꯕꯨ ꯃꯥꯂꯦꯝꯁꯤꯗ ꯂꯩꯔꯝꯗꯧꯕ ꯃꯥꯟꯗꯦ ꯃꯍꯥꯛꯀꯤ ꯍꯤꯡꯁꯥꯕꯤꯅꯤ ꯅꯨꯄꯤ ꯃꯆꯥꯁꯤꯗ ꯄꯥꯈꯪ ꯑꯃꯠꯇꯅ ꯃꯇꯨꯡ ꯏꯟꯅꯕ ꯌꯥꯕ ꯅꯠꯇꯦ ꯃꯥꯅ ꯊꯣꯛꯀ ꯇꯥꯛꯀ ꯍꯥꯏꯖꯤꯟꯗꯅ ꯖꯥꯠꯀꯤ ꯐꯠꯇ ꯄꯥꯎ ꯉꯥꯛꯇꯅꯤ ꯇꯝꯁꯤꯜꯂꯤꯕꯁꯤ ꯑꯗꯨꯗꯤ ꯀꯔꯤꯒꯤꯅꯣ ꯀꯔꯤꯒꯤ ꯑꯣꯏꯅꯤ ꯑꯉꯥꯡꯁꯤꯅ ꯅꯨꯡꯉꯥꯏ ꯌꯥꯏꯐꯅ ꯂꯩꯕꯗꯣ ꯃꯕꯨꯛꯇꯣ ꯐꯠꯇꯕꯅꯤꯅ ꯀꯜꯂꯛꯂꯤꯕꯅꯤꯗꯅ ꯃꯥꯅ ꯄꯥꯝꯃꯤꯁꯤꯅ ꯁꯦꯜ ꯊꯨꯝ ꯄꯥꯏꯕ ꯃꯇꯨ ꯃꯆꯥ ꯂꯩꯕ ꯅꯨꯄꯥ ꯃꯥꯅ ꯁꯦꯜ ꯂꯧꯊꯣꯛꯄ ꯌꯥꯒꯗꯕ ꯅꯨꯄꯥꯗ ꯑꯉꯥꯡꯁꯦ ꯄꯤꯕ ꯄꯥꯝꯂꯤꯕ ꯑꯉꯥꯡ ꯑꯁꯤꯒꯤ ꯀꯔꯤꯁꯨ ꯌꯥꯏꯐꯅꯕ ꯈꯟꯕꯤꯕ ꯅꯨꯄꯤꯅꯗꯤ ꯃꯁꯥꯒꯤꯗ ꯈꯟꯕ ꯅꯨꯄꯤꯅꯤ ꯌꯥꯝ ꯅꯨꯡꯉꯥꯏꯖꯔꯤ ꯏꯕꯦꯝꯃ ꯈꯨꯔꯥꯅ ꯈꯪꯅꯤꯡꯕ ꯄꯨꯝꯕ ꯃꯔꯤꯛ ꯆꯨꯝꯅ ꯇꯥꯛꯄꯤꯔꯤ ꯈꯨꯔꯥ ꯂꯤꯂꯥ ꯁꯥꯟꯅꯕ ꯍꯧꯕ ꯌꯥꯔꯦ ꯈꯨꯔꯥꯒꯤ ꯑꯌꯥꯎꯕ ꯁꯦꯜꯁꯤꯡꯁꯦ ꯅꯪ ꯂꯣꯏ ꯂꯧꯖꯧꯔꯣꯍꯦ ꯇꯣꯃꯥꯜꯒꯤ ꯑꯌꯥꯎꯕ ꯁꯦꯜ ꯄꯨꯝꯕ ꯅꯨꯄꯤꯗꯨꯗ ꯄꯤꯔꯝꯗꯨꯅ ꯃꯣꯟꯗꯥ ꯅꯨꯡꯉꯥꯏꯅ ꯂꯥꯛꯏ ꯂꯥꯏꯁꯤ ꯂꯩꯇꯦ ꯍꯥꯏꯕ ꯌꯥꯗꯦꯀꯣ ꯂꯩ ꯍꯥꯏꯔꯤꯁꯤ ꯂꯥꯏ ꯂꯩꯀꯣ ꯑꯩꯅ ꯂꯣꯏꯁꯤꯟꯒꯦ ꯈꯟꯅ ꯂꯣꯏꯁꯤꯟꯕ ꯉꯝꯗ꯭ꯔꯕ ꯂꯥꯏ ꯃꯥꯒꯤ ꯀꯨꯝꯍꯩꯁꯦ ꯍꯧꯖꯤꯛꯇꯤ ꯇꯣꯃꯥꯜ ꯑꯩꯅ ꯀꯣꯏꯁꯤꯜꯂꯒ ꯏꯆꯥꯒꯤ ꯃꯐꯝꯗ ꯅꯨꯡꯉꯥꯏꯕ ꯄꯨꯟꯁꯤ ꯈꯨꯗꯣꯜ ꯑꯃ ꯇꯝꯊꯣꯛꯀꯦꯗꯅ ꯃꯁꯤ ꯉꯝꯗ꯭ꯔꯕ ꯑꯩꯁꯨ ꯃꯄꯥ ꯑꯃ ꯅꯠꯇ꯭ꯔꯦ ꯀꯩꯅꯣ ꯇꯣꯃꯥꯜ ꯃꯆꯥꯒꯤ ꯅꯤꯡꯕ ꯊꯨꯡꯂꯅꯤ ꯈꯜꯂꯗꯨꯅ ꯋꯥꯈꯜ ꯌꯥꯝ ꯅꯨꯡꯉꯥꯏꯅ ꯃꯌꯨꯝꯗ ꯉꯥ ꯑꯆꯧꯕ ꯑꯃ ꯂꯩꯔꯗꯨꯅ ꯍꯜꯂꯛꯏ ꯇꯣꯃꯥꯜꯅ ꯍꯜꯂꯛꯄꯗ ꯈꯣꯝꯕꯒ ꯊꯣꯏꯕꯒꯁꯨ ꯃꯪꯒꯣꯜꯗ ꯍꯪꯒꯥꯝ ꯃꯟꯗꯨꯅ ꯂꯩꯔꯝꯃꯤ ꯊꯣꯏꯕ ꯀꯩꯅꯣ ꯅꯣꯏ ꯍꯅꯨꯕꯁꯤꯅ ꯑꯁꯤꯗ ꯀꯩꯅꯣ ꯉꯥ ꯑꯆꯧꯕ ꯑꯃ ꯌꯥꯜꯂꯒ ꯌꯥꯝ ꯃꯣꯟꯗꯥ ꯅꯨꯡꯉꯥꯏ ꯆꯪꯉꯤꯁꯤꯕꯣ ꯇꯣꯃꯥꯜꯅ ꯐꯠ ꯍꯦꯛꯇ ꯍꯥꯏꯖꯤꯜꯂꯛꯏ ꯍꯩ ꯆꯨꯔꯥꯟ ꯊꯥꯕ ꯆꯥ ꯌꯥꯔꯦ ꯅꯣꯏ ꯍꯪꯒꯥꯝꯗꯣ ꯑꯩ ꯆꯥꯅꯤꯡꯗꯦ ꯉꯥꯁꯤ ꯐꯖꯅ ꯁꯦꯝꯂꯒ ꯍꯥꯎꯅ ꯑꯗꯨꯝ ꯊꯣꯡꯉꯁꯨ ꯆꯠꯂꯣ ꯈꯨꯔꯥ ꯏꯃꯥꯇꯣꯟ ꯊꯤꯕ ꯆꯠꯂꯨꯅꯤ ꯍꯥꯏꯔꯝꯗꯥꯏꯅꯦ ꯅꯠꯇꯦ ꯏꯃꯥꯇꯣꯟ ꯉꯥꯌꯣꯟꯕꯤ ꯑꯃ ꯐꯪꯉꯕꯣ ꯍꯩ ꯁꯛꯇꯥ ꯊꯤ ꯀꯔꯥꯏꯗꯩ ꯉꯥꯌꯣꯟꯕꯤꯅꯣ ꯑꯩꯅ ꯍꯦꯛ ꯄꯥꯝꯖꯕ ꯅꯃꯥꯇꯣꯟꯗꯣ ꯉꯁꯤꯗꯤ ꯏꯊꯥ ꯊꯥꯖꯗꯅ ꯊꯦꯡꯅꯕꯩ ꯋꯥꯅꯤꯗ ꯃꯗꯨꯗ ꯊꯃꯣꯏꯁꯤ ꯄꯦꯟꯃꯟꯈ꯭ꯔꯗꯅ ꯉꯥ ꯂꯩꯔꯛꯂꯤꯕꯅꯤ ꯃꯁꯛꯀꯗꯤ ꯐꯖꯈ꯭ꯔꯖꯥꯠꯅꯤ ꯆꯤꯟꯊꯤ ꯍꯥꯏꯅꯤ ꯀꯟꯅꯗꯤ ꯍꯌꯦꯡꯗꯒꯤ ꯌꯨꯝ ꯀꯩꯒꯁꯦ ꯁꯦꯝꯖꯤꯟꯕ ꯍꯧꯔꯗꯧꯅꯤ ꯃꯇꯝ ꯂꯩꯁꯤꯜꯂꯛꯇ꯭ꯔꯤ ꯕꯥꯕꯥ ꯅꯪꯁꯤ ꯑꯣꯟꯊꯣꯛꯅ ꯂꯦꯝꯈꯤꯗ꯭ꯔꯦꯗ ꯍꯅꯨꯊꯪꯗꯨꯗ ꯀꯔꯤꯒꯤ ꯂꯦꯝꯗꯕ ꯅꯪꯅ ꯄꯥꯡꯊꯣꯛꯄ ꯉꯝꯗꯕ ꯊꯕꯛꯅꯤ ꯏꯄꯥꯅ ꯄꯥꯡꯊꯣꯛꯀꯗꯧꯔꯤꯕꯁꯤ ꯉꯥꯏꯈꯣꯅꯤ ꯈꯨꯔꯥ ꯂꯨꯍꯣꯡꯕꯗꯤ ꯑꯔꯥꯏꯕ ꯅꯠꯇꯦ ꯂꯨꯍꯣꯡꯕꯗ ꯕꯣꯔ ꯃꯃꯥꯟꯅꯕ ꯁꯥꯅꯕ ꯃꯤꯅ ꯀꯝꯗꯧꯕ ꯈꯨꯔꯥꯒꯤ ꯃꯔꯨꯞ ꯃꯄꯥꯡꯁꯤꯡꯗꯨꯅꯕꯨ ꯕꯣꯔ ꯃꯃꯥꯟꯅꯕ ꯑꯣꯏꯕ ꯌꯥꯔꯛꯀꯗ꯭ꯔꯅꯦ ꯍꯦꯔꯥ ꯄꯦꯅꯥꯃꯨꯛ ꯂꯥꯏꯕ ꯊꯕꯛꯅꯤꯗ ꯑꯩꯒꯤ ꯃꯔꯨꯞ ꯆꯩꯁꯨ ꯌꯥꯎꯗꯅ ꯆꯠꯄ ꯐꯥꯎꯕ ꯉꯝꯗ꯭ꯔꯕꯁꯤꯡꯗꯣ ꯁꯤꯄꯥꯎ ꯌꯧꯍꯜꯂꯨꯕꯒ ꯌꯥꯕ ꯅꯠꯇꯦ
Isanupagi mamanaba noi asuk yamna layibasidi karigi aina wazaruni haige maroina nangni saisen pahendoise ngairi kuragi warisi satinduna nasanupasi pahen komba yare koi pamse phasi thano hobuni maningda ngasuni semuslau wasoi ngang na kanaroi tomal nupa thoktabasidi aina toriba thabakse karino khanglabadi haraumandana mathi sini khangdri asumna tomalna milegi magul hanadagi khangbana milegi manakta naksinduna lingjelbu magi nupi oizarage haina hairami meleina tadana hairisibu senglabro masingni kaino ni bema milei hausikbu phagi tobu yari matamnane aina hairibase ibemni yaraba nangge pamba khudingmak tadana amata watana pithadui apangbinang tadana aiki aninga pama pini hairabanina tadage pamasu nachalna thunganjaba taridana soihenbaga yaba nate koibema ho soihenjaroye ado tada aigi isanupise masak matau fajabanina mama aina haikai tadana taubiba tare haidi tadase iya haido oidorabανina manem aina yaba mathau taidana apamado koidani ekta hayuni ibemana yam thajadragana masi ekta nasanupido ifamna sidi kudaksida ibemagi khongbidudagi hauraga lawai lempudu phawba sanangna yomhangi aina matam kuina ngairakpa iyado hek phangida tadada isanupi soidana piri karino asuk phaba iyasiba adoibema ibemana yarasu hayeng nasanupiduna masanaga yaraktradi aidi mangjare angangdo amukta hana ningthina hainoko soinani ho mama aina yaradi pumnamak yarabani phakraba isanupini mama aina bo haikrabadi hoi haidanane yarakladowni pakhatpinu hanubaw adudi tada chatlagi ko nangi tadana khutop ama sabirakpani pambri melai khutop to tomalgi makhuttagi phat ekta mullaga aiba sidi yam phajai mi tada asuk phajaba khutop sibo aigiro tomal pukningda khanjai masi mapunsigi sana khutop sibu phangjaraktriba nupi oibajani tamningna larosia basida ekta yona yubi lakpudung lakyamida ngasi nagi masing arangmudu laktana tap takai putharamaga imo pura sakhinise tada kaidore mangiduna ha kaishu tawdida tada wakhal nungai ngasida chalorage natrabadi wakhal nungai mandana mi hatninglakpasu yai tomal chatkrabada masigumba apangba hanubase nana lakya haide haibanida kanade isanupise masida pidaba yadre isanupise hek luhongbaga thuna sinaba lambi thiraga kop hatoklaga magi maral mathum pumba aina oihauragane sel paiba nupa mu yenglaga isanupise thajakhraga loire kaino numidangi matamni lingjelna sak thonglingai melei sangaktuna hai sak loirabra nusinaba tawragi maton ai wa haige munna taw sida toina lakpa haldo maduda nang luhungdaba tawsi kainoi maton ipagumlaba halni thasawarobino imaton gi waphamse nachayaba ngamjeroi haigi mayokta lairiba nindangise nathibongdo aina thaklimani haibasi nang kaurabro lamja sara nangbu karamba nupagi mama mapana mamong oiningdori nangna hingzariba punsi mahingduga sanaba thabakni aina tawraklibasi masida nangna yaningi haibagi mathau tade aina thinba pungloni matung ina nangna jagoi sab masini lamja sara masagi punsi haribasi nasagi punsi mahing nasana khangna cha lingjel ngasidi mabukni nungsiraduna chak thonglibadu loisilamda hawatuna magi ka tamna changki minai ni bisidi aigi mayokta ka letladana nangna ngamra aina ngamra yengnaba taridana lingjel ngasidi mabukni nungsiraduna thamoi sokna kapli ima papa nakoyani leiramlabadi nachagi sukaba punsise oiramloiko kaigino nakoina nachaibu thadoktuna chakhrib aibu lawla oima papa nachaya war nakoigi nanakta aibu sukubiyoima nachawar karigino isor nangna sukpatriba aiga sidi nang warau asuk tuanba mapok sibu
ꯀꯔꯤꯒꯤ ꯏꯐꯝꯗ ꯄꯤꯕꯤꯔꯤꯕꯅꯣ? ꯋꯥꯀꯠꯐꯝꯁꯨ ꯂꯩꯇ, ꯑꯣꯏꯅꯐꯝꯁꯨ ꯂꯩꯇ, ꯃꯁꯤꯔ ꯃꯃꯥ ꯃꯄꯥ ꯂꯩꯇꯕ ꯃꯆꯥꯒꯤ ꯄꯨꯟꯁꯤ ꯍꯥꯏꯕꯗꯣ? ꯏꯁꯣꯔ, ꯅꯪꯅ ꯑꯩꯒꯤ ꯑꯋꯥꯕꯁꯦ ꯑꯃꯨꯛꯇꯗꯤ ꯎꯕꯤꯌꯣ. ꯃꯪꯂꯥꯟꯗ ꯑꯣꯏꯔꯕꯁꯨ ꯏꯃꯥ ꯄꯥꯕꯕꯨ ꯑꯃꯨꯛꯇ ꯎꯍꯟꯕꯤꯌꯣ. ꯑꯩꯒꯤ ꯊꯃꯣꯏꯒꯤ ꯑꯅꯤꯡꯕ ꯑꯄꯥꯝꯕ ꯅꯨꯡꯉꯥꯏꯇꯕ ꯄꯨꯝꯕ ꯃꯈꯣꯏꯒꯤ ꯃꯐꯝꯗ ꯑꯃꯨꯛꯇꯗꯤ ꯊꯝꯖꯒꯦ. ꯑꯩ ꯌꯥꯝ ꯋꯥꯔꯦ. ꯑꯩꯅ ꯀꯔꯤ ꯏꯔꯥꯟ ꯂꯪꯖꯈꯤꯕꯅ ꯑꯩꯕꯨ ꯑꯁꯨꯛ ꯋꯥꯍꯟꯕꯤꯔꯤꯕꯅꯣ? ꯑꯁꯨꯝꯅ ꯄꯨꯟꯁꯤ ꯂꯦꯟꯒꯗꯕ ꯑꯣꯏꯔꯕꯗꯤ ꯑꯩꯕꯨꯁꯨ ꯂꯧꯁꯤꯟꯕꯤꯔꯣ. ꯑꯩ ꯌꯦꯡꯅꯤꯡꯗ꯭ꯔꯦ. ꯑꯩ ꯁꯤꯅꯤꯡꯉꯦ. ꯑꯩꯕꯨ ꯂꯧꯁꯤꯟꯕꯤꯔꯣ. ꯅꯨꯃꯤꯠꯁꯤꯃꯗꯤ ꯂꯤꯡꯖꯦꯜ ꯊꯃꯣꯏ ꯁꯣꯛꯅ ꯀꯞꯇꯨꯅ ꯂꯩꯔꯝꯃꯤ. ꯃꯦꯂꯩꯗꯤ ꯍꯥꯟꯅꯗꯒꯤ ꯍꯦꯟꯅ ꯂꯤꯡꯖꯦꯜꯕꯨ ꯑꯣꯠꯄ ꯅꯩꯕ ꯍꯦꯜꯂꯛꯂꯝꯃꯤ. ꯍꯩ ꯃꯤꯅꯥꯏ ꯅꯨꯄꯤ, ꯅꯪ ꯌꯦꯡꯒꯣꯜꯁꯤꯗ ꯅꯃꯥ ꯑꯁꯤꯕꯗꯨ ꯉꯥꯏꯔꯤꯕ꯭ꯔꯣ? ꯏꯃꯥꯇꯣꯟ, ꯌꯦꯔꯨꯝ ꯂꯧꯊꯣꯛꯀꯦ ꯇꯧꯕꯅꯤ. ꯀꯔꯤꯒꯤ ꯌꯦꯔꯨꯝ? ꯅꯪꯒꯤ ꯌꯦꯟꯁꯤꯡꯁꯤꯗ ꯍꯥꯠꯂꯒꯅꯦ ꯑꯩꯒꯤ ꯊꯃꯣꯏꯁꯤ ꯄꯦꯜꯂꯗꯕꯅꯤ. ꯃꯁꯤꯒꯤ ꯀꯩꯁꯨ ꯂꯩꯇꯕ ꯊꯨꯠ ꯂꯥꯎꯕꯤ ꯌꯦꯔꯨꯝ ꯈꯔꯁꯤ ꯌꯣꯜꯂꯒ ꯁꯦꯜ ꯊꯣꯛꯂꯕꯅꯤꯅ ꯑꯩꯒꯤ ꯋꯥꯒꯁꯦ ꯅꯪ ꯅꯊꯨꯟꯗꯅꯗ ꯑꯃꯠꯇ ꯍꯥꯞꯇ꯭ꯔꯦꯕ. ꯈꯪꯅꯤꯡꯗꯅ ꯅꯪꯒꯤ ꯌꯦꯟꯁꯤꯡꯁꯦ ꯑꯩꯅ ꯍꯧꯖꯤꯛ ꯂꯣꯏꯅ ꯍꯥꯠꯇꯣꯛꯀꯦꯕ. ꯏꯃꯥꯇꯣꯟ, ꯌꯦꯟꯁꯤꯗꯗꯤ ꯍꯥꯠꯄꯤꯒꯅꯨ. ꯏꯃꯥꯇꯣꯟ, ꯅꯁꯥꯅ ꯍꯥꯏꯖꯔꯤꯁꯦ ꯑꯃꯨꯛꯇ ꯇꯥꯕꯤꯌꯨ. ꯃꯁꯤꯅ ꯅꯁꯥꯒꯤ ꯑꯋꯥ ꯄꯣꯊꯥꯖꯔꯤꯕꯅꯤ ꯏꯃꯥꯇꯣꯟ. ꯆꯪꯁꯤꯜꯂꯛꯀꯅꯨꯍꯦ, ꯈꯪꯕ꯭ꯔꯥ? ꯐꯔꯤꯅꯤ, ꯁꯤ ꯑꯣꯏꯔꯕꯗꯤ ꯐꯔꯤꯅꯦꯕ. ꯑꯩꯅ ꯍꯥꯏꯕ ꯋꯥꯗ ꯅꯪ ꯍꯦꯛ ꯌꯥꯗ꯭ꯔꯕ. ꯌꯦꯟ ꯍꯥꯠꯄꯗꯧꯅ ꯅꯪꯁꯨ ꯍꯥꯠꯀꯗꯕꯅꯤ ꯈꯪ. ꯂꯤꯡꯖꯦꯜ ꯇꯧꯐꯝ ꯈꯪꯅ, ꯃꯁꯤꯔ ꯃꯤꯑꯣꯏꯕꯒꯤ ꯄꯨꯟꯁꯤ ꯍꯥꯏꯕꯁꯦ? ꯑꯩꯒ ꯃꯤꯀꯨꯞ ꯈꯨꯗꯤꯡ ꯂꯣꯏꯅꯖꯔꯝꯕ, ꯑꯩꯒꯤ ꯑꯋꯥ ꯅꯨꯡꯉꯥꯏ ꯄꯥꯎꯗꯝꯖꯕ ꯑꯄꯤꯛꯄ ꯖꯤꯕ ꯅꯈꯣꯏꯁꯨ ꯉꯁꯤꯗꯤ ꯑꯩꯒꯤ ꯃꯔꯝꯅ ꯑꯩꯕꯨ ꯊꯥꯗꯣꯛꯇꯨꯅ ꯆꯠꯈ꯭ꯔꯦꯀꯣ. ꯑꯩꯕꯨ ꯍꯧꯖꯤꯛ ꯀꯩꯗꯧ ꯍꯥꯏꯕꯅꯣ? ꯑꯩ ꯇꯁꯦꯡꯅ ꯋꯥꯔꯦ. ꯑꯩꯒꯤ ꯂꯝꯕꯤ ꯂꯩꯇ꯭ꯔꯦ. ꯅꯃꯥ ꯅꯄꯥ ꯑꯁꯤꯕꯨꯗꯨ ꯇꯥꯟꯅꯕ ꯀꯞꯂꯤꯕ꯭ꯔꯣ? ꯍꯣꯔꯦꯟ ꯅꯁꯥꯅ ꯈꯪꯅꯤꯌꯦ. ꯑꯩꯅ ꯁꯤꯜꯂꯤꯕ ꯅꯨꯄꯥꯗꯨꯒꯤ ꯇꯨꯡ ꯏꯟꯅꯗꯨꯅ ꯆꯠꯈꯤꯗ꯭ꯔꯕ? ꯅꯪꯕꯨ ꯑꯩꯅ ꯂꯩꯀꯥꯏ ꯃꯃꯥꯡꯁꯤꯗ ꯑꯣꯛꯇꯕꯤ ꯑꯃꯒꯨꯝ ꯈꯣꯡꯒꯣꯏꯅꯒꯅꯤ ꯍꯥꯏꯕꯁꯦ ꯅꯪ ꯅꯁꯥꯅ ꯀꯥꯎꯔꯣꯏꯗꯕꯅꯤ. ꯀꯞꯁꯤꯜ ꯂꯥꯎꯁꯤꯟꯅꯕꯗ ꯀꯥꯟꯅꯔꯣꯏ. ꯑꯁꯨꯝꯅ ꯅꯨꯃꯤꯠ ꯈꯔ ꯂꯩꯊꯔꯛꯄ ꯑꯗꯨꯋꯥꯏꯗ ꯇꯣꯃꯥꯜꯁꯨ ꯂꯥꯛꯂꯝꯃꯤ. ꯇꯥꯗ, ꯍꯥꯏꯅꯈꯤꯕ ꯃꯇꯝ ꯁꯣꯏꯗꯅ ꯌꯧꯕꯤꯔꯛꯏꯗ. ꯀꯔꯤꯅꯣ ꯏꯕꯦꯝꯃ? ꯃꯦꯂꯩ, ꯑꯐꯕ ꯊꯕꯛꯇꯕꯨ ꯊꯤꯟꯊꯕ ꯍꯧꯅꯕ꯭ꯔꯥ? ꯑꯗꯣ ꯇꯥꯗ, ꯑꯩꯅ ꯍꯥꯏꯈꯤꯕ ꯁꯦꯜꯐꯝꯗꯨꯁꯨ ꯄꯨꯕꯤꯔꯛꯂꯕ ꯅꯠꯇ꯭ꯔꯣ? ꯄꯨꯖꯔꯛꯏ. ꯁꯣꯏꯕ ꯌꯥꯄꯣꯟꯇꯦ. ꯑꯗꯨꯅ ꯃꯔꯨꯅꯤ ꯀꯩꯅꯣ. ꯀꯗꯥꯏ ꯑꯗꯨꯗꯤ ꯁꯦꯜꯗꯣ? ꯑꯩ ꯑꯃꯨꯛꯇ ꯍꯥꯟꯅ ꯌꯦꯡꯒꯦ. ꯇꯣꯃꯥꯜ ꯃꯥꯅ ꯄꯨꯔꯛꯂꯤꯕ ꯁꯦꯜꯗꯨ ꯃꯦꯂꯩꯗ ꯄꯤ. ꯁꯦ ꯏꯕꯦꯝꯃ. ꯃꯦꯂꯩꯁꯨ ꯁꯦꯜꯗꯨ ꯎꯕꯗ ꯍꯔꯥꯎꯅ, ꯁꯤ ꯑꯣꯏꯔꯕꯗꯤ ꯌꯥꯔꯦ. ꯉꯥꯛꯇ ꯐꯝꯕꯤꯔꯝꯃꯨꯀꯣ. ꯑꯩ ꯏꯆꯥꯅꯨꯄꯤꯗꯣ ꯀꯧꯊꯣꯛꯆꯔꯛꯂꯒꯦ. ꯂꯤꯡꯖꯦꯜ, ꯍꯦ ꯏꯃꯥꯒꯤ ꯂꯤꯡꯖꯦꯜ, ꯅꯪꯕꯨ ꯇꯥꯕ꯭ꯔꯥ ꯏꯃꯤ? ꯇꯥꯗ, ꯐꯝꯕꯤꯔꯝꯃꯨꯀꯣ. ꯑꯁꯤ ꯍꯥꯏꯔꯝꯗꯨꯅ ꯃꯦꯂꯩ ꯁꯦꯜꯗꯨ ꯃꯈꯨꯠꯇ ꯄꯥꯏꯔꯒ ꯏꯃꯨꯡ ꯇꯝꯅ ꯆꯪꯂꯛꯇꯨꯅ, ꯍꯩ ꯂꯝꯆꯥ ꯁꯔꯥ, ꯅꯪ ꯑꯩꯅ ꯀꯧꯔꯤꯕꯁꯤ ꯇꯥꯗ꯭ꯔꯥ? ꯆꯠꯂꯣ, ꯃꯄꯥꯟꯗ ꯃꯤ ꯉꯥꯏꯍꯧꯔꯕꯅꯤ. ꯏꯃꯥꯇꯣꯟ, ꯀꯔꯤꯒꯤ ꯏꯃꯥꯇꯣꯟ? ꯑꯩꯁꯤꯕꯨ ꯃꯤꯅꯥꯏ ꯅꯨꯄꯤ ꯅꯪꯒꯤ ꯅꯃꯥꯔꯣ? ꯅꯁꯛꯇꯨ ꯌꯦꯡꯅꯤꯡꯗꯤꯌꯦ. ꯊꯨꯅ ꯆꯠꯂꯣ. ꯑꯗꯨꯒ ꯍꯌꯦꯡꯅꯦ ꯃꯤꯅ ꯍꯪꯕꯗ ꯅꯪ ꯅꯁꯥꯅ ꯌꯥꯝꯅ ꯆꯦꯟꯕꯅꯤ ꯍꯥꯏꯅ ꯈꯨꯝꯗ꯭ꯔꯕ ꯑꯩꯅ ꯀꯔꯤ ꯇꯧꯕ ꯉꯝꯒꯦꯗꯣ ꯌꯦꯡꯉꯨꯀꯣ ꯅꯪ. ꯂꯤꯡꯖꯦꯜ ꯃꯦꯂꯩꯒꯤ ꯆꯤꯡꯊꯛꯇ ꯈꯨꯝꯕ ꯉꯝꯕꯒꯤ ꯄꯥꯡꯒꯜ ꯂꯩꯇꯦ. ꯑꯗꯨꯅ ꯇꯣꯃꯥꯜꯒꯤ ꯃꯇꯨꯡ ꯏꯟꯗꯨꯅ ꯆꯠꯄ ꯇꯥꯔꯝꯃꯤ. ꯂꯤꯡꯖꯦꯜ ꯑꯃꯗꯤ ꯇꯣꯃꯥꯜ ꯌꯨꯝꯗꯨꯗꯒꯤ ꯐꯅ ꯁꯥꯡꯅ ꯊꯣꯔꯛꯂꯒ ꯂꯤꯡꯖꯦꯜꯅ ꯇꯞꯅ ꯍꯥꯏꯔꯛꯏ. ꯈꯨꯔꯥ, ꯅꯁꯥꯅ ꯈꯨꯠꯂꯣꯟꯅꯗꯨꯅ ꯍꯥꯏꯖꯔꯤ. ꯑꯩꯕꯨ ꯄꯨꯗꯨꯅ ꯆꯠꯄꯤꯒꯅꯨ. ꯏꯃꯥꯇꯣꯟꯗ ꯈꯨꯔꯥꯅ ꯄꯤꯔꯝꯕ ꯁꯦꯜ ꯈꯨꯗꯤꯡꯃꯛ ꯑꯩ ꯑꯊꯨꯕ ꯃꯇꯝꯗ ꯁꯤꯡꯗꯣꯛꯆꯒꯦ. ꯅꯆꯥꯕꯨ ꯊꯝꯕꯤꯔꯝꯃꯨ ꯈꯨꯔꯥ. ꯑꯩ ꯈꯨꯔꯥꯒꯤ ꯈꯣꯡ ꯄꯥꯏꯗꯨꯅ ꯍꯥꯏꯖꯔꯤ. ꯕꯦꯝꯃ, ꯁꯤꯁꯦ ꯑꯗꯨꯝꯅ ꯇꯧꯍꯩꯗꯦ. ꯅꯪꯅ ꯈꯨꯔꯨꯝꯒꯦ ꯍꯥꯏꯔꯕꯁꯨ ꯍꯣꯔꯦꯟ ꯌꯨꯝ ꯌꯧꯔꯒ ꯏꯀꯨꯒꯤ ꯈꯣꯡ ꯁꯣꯛꯅ ꯈꯨꯔꯨꯝꯃꯨꯀꯣ. ꯍꯧꯖꯤꯛ ꯈꯨꯔꯨꯝꯕꯒꯤ ꯃꯇꯥꯡ ꯆꯥꯗ꯭ꯔꯦ. ꯏꯀꯨ ꯍꯥꯏꯕ? ꯀꯩꯅꯣ ꯈꯨꯔꯥꯅ ꯍꯥꯏꯁꯤꯕꯨ? ꯑꯩ ꯕꯥꯞ ꯑꯃ. ꯂꯤꯡꯖꯦꯜ, ꯅꯪ ꯏꯀꯨꯕꯨ ꯂꯥꯟꯅ ꯂꯧꯔꯤꯕ꯭ꯔꯣ? ꯅꯪꯕꯨ ꯏꯃꯧ ꯑꯣꯏꯖꯅꯤꯡꯕꯅ ꯉꯥꯎꯔꯕ ꯑꯩꯅ ꯅꯃꯥꯒꯤ ꯑꯄꯥꯝꯕ ꯃꯑꯣꯡꯗ ꯏꯆꯥꯅꯨꯄꯥꯒꯤ ꯏꯃꯧ ꯅꯪꯁꯦ ꯑꯩꯒꯤ ꯁꯥꯔꯒ ꯅꯌꯨꯝꯗꯒꯤ ꯄꯨꯔꯛꯂꯤꯕꯅꯤ. ꯉꯥꯏꯍꯥꯛꯇ ꯉꯥꯏꯔꯦ ꯑꯩꯁꯦ ꯅꯀꯨ ꯑꯣꯏꯗꯧꯕ. ꯅꯍꯥꯟ ꯃꯈꯩ ꯑꯩꯅ ꯇꯧꯔꯤꯕꯗꯨꯗꯤ ꯇꯧꯁꯤꯟꯅꯕꯅꯤꯗ. ꯅꯃꯥ ꯍꯤꯡꯆꯥꯕꯤꯗꯨꯅ ꯍꯅꯨꯕ ꯅꯨꯄꯥꯗ ꯅꯪ ꯄꯤꯅꯤ ꯍꯥꯏꯕꯗꯨꯗ. ꯑꯩ ꯒ꯭ꯌꯥꯟꯒ ꯂꯣꯏ ꯉꯥꯎꯔꯦꯗ ꯈꯨꯔꯥꯒꯤ ꯋꯥꯇꯥꯁꯦ. ꯑꯩꯁꯦ ꯄꯨꯔꯥ ꯂꯨꯛꯃꯥꯏ ꯊꯛꯀꯤ ꯂꯥꯏ ꯐꯗꯤꯕꯤꯁꯤꯒ ꯃꯉꯥꯏꯈ꯭ꯔꯦ. ꯁꯨꯝꯗꯧꯕꯅꯤ, ꯑꯩꯒꯤ ꯏꯆꯥꯅꯨꯄꯥ ꯑꯃ ꯂꯩ. ꯑꯣꯟꯊꯣꯛꯅ ꯐꯈ꯭ꯔꯕ ꯖꯥꯠꯅꯤ. ꯑꯩꯒꯤ ꯏꯆꯥꯒꯤ ꯄꯨꯟꯁꯤꯗ ꯏꯍꯥꯟ ꯍꯥꯟꯅ ꯅꯨꯡꯁꯤꯖꯈꯤ ꯃꯤꯁꯛ ꯑꯃ ꯂꯩ. ꯏꯆꯥꯅ ꯃꯍꯥꯛꯄꯨ ꯑꯩꯒꯤ ꯌꯨꯝꯗ ꯏꯃꯧꯅꯤ ꯍꯥꯏꯅ ꯄꯨꯔꯛꯈꯤ. ꯑꯩꯁꯨ ꯏꯆꯥꯅ ꯏꯃꯧ ꯄꯨꯔꯛꯂꯕꯗ ꯍꯔꯥꯎꯕꯒꯤ ꯄꯟꯈꯩ ꯂꯩꯈꯤꯗꯦ. ꯂꯨꯍꯣꯡꯒꯗꯕ ꯍꯌꯦꯡꯗ ꯉꯥꯏꯔꯕ ꯃꯇꯝꯗ ꯏꯁꯤꯡꯗ ꯇꯥꯁꯤꯟꯗꯨꯅ ꯑꯩꯒꯤ ꯏꯃꯧꯒꯤ ꯑꯔꯣꯏꯕ ꯃꯤꯀꯨꯞ ꯑꯣꯏꯈꯤ. ꯄꯥꯎꯗꯨ ꯇꯥꯕꯗ ꯏꯆꯥꯗꯣ ꯑꯉꯥꯎꯕꯒ ꯄꯥꯡꯈꯛ ꯑꯣꯏꯈꯤ. ꯏꯆꯥꯒꯤ ꯃꯇꯧꯗ
ahal oiraba isu tawpham khangkide leikhidraba aigi imaudo nangga nasak chap manayni Lingzia maram asina nangbo imau oiba phangjanaba chatnaba satnadaba thidana isagi maning thungalage khanna tawkiba ngaktani isagi maning thungnabata nattana nangi wari tabada khurana nangi punsibusu namatongi makhuttagi kanba pamki aina tawriba thabaksibu yam lalabrane asumna Tomalna mamang thaki wari pumaliduna Lingzelbu mayum tamna puraklami hey thoiba ipagi thoiba inu papa ai nupi usi yori papa nate nangi se chana nekta imaton busilakli bro hey chandan nupi si ungta muni kana mangi ye thoiba su sangsinduna nupi dubu yengi nushi ipa na haidro imauga sakmana bido soiduna thiraga isagi na pam sinagani edana ipagi wasakto ngasidi ipa na ngaklabani nang imau sibuluna tawbiyuko satkiba mabu ningsingduna punsi su paningamdana hingadabagi sarupudi namatoni saraida nungaiba karino khangjaraktrabi mahakkidamak isagi punsina mapoksimagi lepiyuko baba karigi mamal naidabu khudol asibu nasada pibiribano pabada ngasi phawda pangdabna sainadi pabagidama karisu khudol tamba amtasu ngamne ibagi thoiba nang si ipagidi atangba khudolnine isada malem pumbase nafamna pininglibani ngamdabagi wani aduna ipana purpa imausi tawsiluko khomasu matang sana phatnekta phausilai ai sidi nan kai khoina thiba yirom yomidu natro sirode isu saisen paibani haibada noptredana matang sadan tarokpa khomagi phagida mayamna punna noi asomna Lingjel Tomalna thoibaga sauna luhongbirami apokpi mama mapagi minungsi phangjaraktraba Lingjel nungsiga sakmanarubana nungsigi mama amadi mapana masanupi halaklabani haina apoku masagum minungsi thaujal utpibada natana thoibanasu aduki matik luna tawjarami Tomal mamaubu nungsini yengduna imau ibema yengo aigi harau nungaibagi saktam puma bangluraba yumse ngasidi imauna lakpadagi harau nungaibana thallari ipa isagi awabi itaw yengba ngamdraduna isorna aikoigidamakta thabirakpani imauti hausikti ikugi awaw pumba kokli hausikti iku sirabasu yare isagi haraubagi maithong imitsina uba phangjari baba karigi sigadoribano namongna pabagi seba tawba haubada ngairi aikoi pummagi awaba pumba pabana kokhanbiramlaga aikoibu thadoktuna paba satkiba yaroi nushida imaugi wahaise ikugi thamoi pele awabu pumba losinduna nungaiba saduna hinglamba ikugi punsise ngasidi imaugi napaldagi iku thamoi pele noku phangjare aigi maudi yumsigi yumleimani asomdana kamdauri puksel pikpi melai ngami haiduna mibu kashu leitana khalubagi mahai oina analayong khangdana masado sona leirami mapal pharingai masagida khalubana sola matam asida magi kanasu leitaba haidu oirami Lingjel luhongbagi pau tabada maral matum pumba magida oininglubana leijaba khuding lona yontoklamlaga chatkiba oibana Lingjel nasu magi khunguli rakhitri aise kayada wakhal thelurubano apokpa isa natte haiduna hina Lingjel gi maphamda utkhiba aigi tamthiraba saklon kayada isa dunai kayagi matik warauramgani apokpa isa natrabaso aina mama amagi saklon lauramlabadi ngasi aina wana leliba punsise oiramloiko minungsi leitabi sagi wakhal senbi aidi wasasano aina tawkibana aina phangjabani isagi chairakti isana phangpham thoi aina ngasi warib asidagi isana wakibaduna saruk chama sama hele imagi Lingjel imana phamna yam lankri na phamna langjaruba iral kaya aduna namangda ima amuk hana lepa phawba ngamdrene matam lairigai isabu nungsiba ngamkidrabasu pangal solabi aigini haibada kanasu uraktraba mitkum asida imagi mitta ichagi nukmi basaktam adutabu uriye aroiba pungphamda isabu nungsiba khanglakpa aigi thamoida phawriba isagi nungsiba asibu
ꯑꯁꯦꯡꯕ ꯅꯨꯡꯁꯤꯕ ꯑꯣꯏꯔꯤꯗ꯭ꯔꯥ? ꯅꯠꯇꯦ ꯅꯠꯇꯦ, ꯃꯁꯤ ꯑꯁꯦꯡꯕ ꯅꯨꯡꯁꯤꯕ ꯅꯠꯇꯦ, ꯑꯣꯏꯖꯕ ꯊꯤꯕ ꯅꯨꯡꯁꯤꯕꯅꯦ. ꯑꯩꯗꯤ ꯐꯠꯇꯕꯤ ꯃꯃꯥꯅꯦ, ꯐꯠꯇꯕꯤꯅꯦ, ꯃꯤꯅꯨꯡꯁꯤ ꯂꯩꯇꯕꯤ. ꯉꯁꯤ ꯍꯌꯦꯡ ꯈꯪꯗ꯭ꯔꯕ ꯇꯥꯏꯕꯪ ꯄꯨꯟꯁꯤ ꯑꯁꯤꯗ ꯃꯁꯥ ꯃꯁꯥꯒꯤꯗ ꯈꯟꯗꯨꯅ ꯑꯉꯝ ꯑꯉꯝꯕ ꯁꯦꯠꯇꯨꯅ ꯆꯥꯟꯅꯔꯤ. ꯃꯁꯤ ꯐꯅ ꯑꯣꯏꯗꯨꯅꯁꯨ ꯑꯩꯈꯣꯏꯒꯤ ꯏꯊꯛꯇ ꯁꯛꯎꯗ꯭ꯔꯕ ꯃꯄꯨ ꯃꯥꯒꯤ ꯀꯛꯐꯗ꯭ꯔꯕ ꯋꯥꯌꯦꯜ ꯌꯥꯊꯪ ꯂꯩꯔꯤ ꯍꯥꯏꯕꯁꯤ ꯑꯄꯪꯕ ꯑꯩꯈꯣꯏꯅ ꯅꯣꯡꯃꯗ ꯅꯤꯡꯁꯤꯡꯂꯨꯗꯦ. ꯅꯤꯡꯁꯤꯡꯂꯕꯁꯨ ꯊꯑꯣꯏꯅ ꯂꯧꯔꯨꯕ ꯂꯩꯇꯦ. ꯑꯗꯨꯕꯨ ꯅꯣꯡꯃꯗꯤ ꯐꯪꯕ ꯍꯥꯏꯕꯁꯤ ꯃꯁꯥꯅ ꯇꯥꯕꯅꯤ. ꯃꯦꯂꯩꯁꯨ ꯀꯞꯇꯨꯅ ꯋꯥꯅ ꯄꯨꯟꯁꯤ ꯂꯦꯟꯈꯤꯔꯝꯃꯤ.